ꯃꯌꯥꯝꯕꯨ ꯑꯍꯥꯟꯕꯃꯛꯇꯗ ꯋꯥꯔꯤ ꯅꯥꯆꯣꯝꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯉꯁꯤꯁꯨ ꯑꯩꯈꯣꯏꯅ ꯃꯤꯌꯥꯝꯒꯤꯗꯃꯛꯇ ꯄꯨꯔꯒ ꯂꯥꯛꯆꯔꯤ ꯑꯩꯈꯣꯏꯅ ꯊꯥꯖꯔꯛꯄ ꯋꯥꯔꯤꯗ ꯍꯦꯂꯣꯏ ꯂꯥꯕ ꯋꯥꯔꯤꯒꯤ ꯃꯉꯥꯁꯨꯕ ꯇꯥꯡꯀꯛ꯫ ꯉꯁꯤꯒꯤ ꯇꯥꯡꯀꯛ ꯑꯁꯤꯗꯅ ꯋꯥꯔꯤꯁꯤꯅ ꯑꯃꯨꯛ ꯀꯔꯤ ꯀꯝꯗꯧꯔꯤꯕ ꯍꯥꯏꯕꯗꯨ ꯃꯌꯥꯝ ꯄꯨꯝꯅꯃꯛꯅ ꯋꯥꯔꯤ ꯑꯁꯤ ꯄꯨꯟꯅ ꯇꯥꯃꯤꯟꯅꯔꯁꯤ꯫ ꯇꯥꯕꯤꯔꯁꯤ, ꯍꯦꯂꯣꯏ ꯂꯥꯕ ꯋꯥꯔꯤꯒꯤ ꯃꯉꯥꯁꯨꯕ ꯇꯥꯡꯀꯛ꯫ ꯃꯥꯏꯕꯗꯨ ꯍꯧꯖꯤꯛꯇꯤ ꯃꯥꯒꯤ ꯁꯪ ꯑꯗꯨ ꯊꯥꯗꯣꯛꯇꯨꯅ ꯃꯥꯒꯤ ꯑꯁꯦꯡꯕ ꯄꯣꯛꯐꯝ ꯂꯝꯗꯝ ꯑꯗꯨ ꯇꯝꯅ ꯂꯥꯛꯈ꯭ꯔꯦ꯫ ꯈꯨꯗꯣꯞ ꯑꯗꯨ ꯐꯪꯕꯗꯒꯤ ꯀꯔꯤꯒꯨꯝꯕ ꯈꯔ ꯄꯥꯡꯊꯣꯛꯀꯦ, ꯀꯔꯤꯒꯨꯝꯕ ꯈꯔ ꯇꯧꯕ ꯌꯥꯕ꯭ꯔꯥ ꯌꯦꯡꯒꯦ ꯍꯥꯏꯗꯨꯅ ꯃꯥꯅ ꯂꯥꯛꯄꯅꯤ꯫ ꯎꯆꯦꯛ ꯑꯅꯤꯗꯨꯗꯤ ꯀꯔꯤꯃꯠꯇ ꯄꯥꯝꯕꯩ ꯂꯩꯇ ꯎꯃꯪꯗꯨꯗ ꯑꯗꯨꯝ ꯂꯩꯍꯧꯔꯦ꯫ ꯃꯥꯏꯕꯗꯣ ꯃꯌꯨꯝ ꯌꯧꯔꯦ꯫ ꯃꯌꯨꯝ ꯌꯧꯔꯕꯅꯤꯅ ꯈꯨꯗꯣꯞ ꯑꯗꯨ ꯄꯥꯏꯔꯒ ꯑꯃꯨꯛꯇꯪ ꯆꯥꯡ ꯌꯦꯡꯕ ꯍꯧꯔꯒꯦ ꯍꯥꯏꯕꯒꯤ ꯋꯥꯈꯜ ꯑꯃ ꯃꯥꯅ ꯈꯟꯕ ꯍꯧꯔꯛꯏ꯫ ꯀꯅꯥꯗ ꯍꯥꯟꯅ ꯌꯦꯡꯒꯅꯤ? ꯑꯩ ꯏꯁꯥꯅ ꯌꯦꯡꯕꯗꯤ ꯁꯣꯏꯔꯗꯤ ꯅꯨꯡꯉꯥꯏꯇꯦ꯫ ꯑꯇꯣꯞꯄ ꯀꯅꯥꯒꯨꯝꯕ ꯑꯃꯇꯪ ꯑꯩꯅ ꯆꯥꯡ ꯌꯦꯡꯅꯤꯡꯈ꯭ꯔꯦꯗ ꯍꯥꯏꯗꯨꯅ ꯃꯥꯏꯕꯁꯦ ꯋꯥꯈꯜ ꯈꯜꯂꯛꯏ꯫ ꯑꯁꯨꯝꯅ ꯃꯊꯪꯒꯤ ꯅꯨꯃꯤꯠꯀꯤ ꯅꯨꯡꯊꯤꯜ ꯇꯥꯂꯛ ꯑꯃꯗ ꯑꯍꯜ ꯑꯁꯤꯅ ꯋꯥꯈꯜ ꯑꯁꯤ ꯈꯟꯅ ꯈꯟꯅ ꯀꯅꯥꯗ ꯆꯥꯡ ꯌꯦꯡꯁꯤꯒꯦ ꯍꯥꯏꯗꯨꯅ ꯂꯩꯔꯤꯉꯩ ꯇꯥꯂꯛ ꯑꯁꯤꯗꯅꯤ ꯅꯨꯄꯥ ꯃꯆꯥ ꯑꯃꯈꯛ ꯃꯈꯣꯏꯒꯤ ꯂꯩꯔꯛ ꯑꯁꯤ ꯇꯝꯅ ꯊꯣꯔꯛꯏ꯫ ꯃꯇꯣꯝꯇ ꯂꯥꯛꯄꯅꯤ꯫ ꯃꯥꯒꯤ ꯇꯨꯡꯗ ꯑꯃꯗꯤ ꯅꯥꯛꯌꯦꯠ ꯑꯀꯣꯏꯕꯗ ꯀꯅꯥꯁꯨ ꯂꯥꯛꯄꯁꯦ ꯑꯍꯜ ꯃꯥꯏꯕꯁꯤꯅ ꯎꯔꯝꯗꯦ꯫ ꯃꯁꯤꯗꯒꯤ ꯃꯉꯣꯟꯗ ꯍꯦꯛꯇ ꯆꯥꯡ ꯌꯦꯡꯂꯒꯦ ꯍꯥꯏꯗꯨꯅ ꯅꯨꯄꯥ ꯃꯆꯥ ꯑꯁꯤꯕꯨ ꯃꯥꯅ ꯀꯧꯁꯤꯜꯂꯤ꯫ ꯅꯨꯄꯥ ꯃꯆꯥ ꯑꯁꯤꯁꯨ ꯏꯆꯝ ꯆꯝꯅ ꯑꯗꯨꯝ ꯆꯠꯂꯛꯏ꯫ ꯀꯔꯤꯅꯣ ꯍꯪꯉꯤ꯫ ꯃꯇꯝ ꯑꯁꯤꯗ "ꯂꯥꯎ, ꯂꯥꯎ, ꯅꯪꯒꯤ ꯑꯆꯥꯄꯣꯠ ꯂꯩꯕꯤꯗꯣꯏꯅꯤ꯫ ꯋꯥ ꯑꯃꯇ ꯍꯥꯏꯒꯦ ꯂꯥꯎ, ꯋꯥ ꯑꯃꯇ ꯍꯥꯏꯒꯦ ꯂꯥꯎ" ꯍꯥꯏꯗꯨꯅ ꯃꯥꯅ ꯄꯨꯁꯤꯜꯂꯤ꯫ ꯃꯍꯥꯛꯀꯤ ꯑꯁꯣꯝ ꯃꯅꯤꯡꯗ ꯎ ꯋꯥ ꯃꯔꯥꯡ ꯀꯥꯏꯅ ꯊꯥꯕ, ꯃꯥꯅ ꯅꯍꯥꯟꯋꯥꯏ ꯃꯇꯝꯗ ꯂꯩꯀꯣꯜꯂꯣꯏ ꯀꯔꯤ ꯁꯦꯝꯖꯔꯝꯕ ꯑꯃꯈꯛ ꯂꯩ꯫ ꯑꯗꯨꯒꯤ ꯃꯅꯥꯛ ꯇꯝꯅ ꯑꯍꯜ ꯑꯁꯤꯅ ꯅꯨꯄꯥ ꯃꯆꯥ ꯑꯁꯤ ꯄꯨꯔꯒ ꯆꯠꯈ꯭ꯔꯦ꯫ ꯅꯨꯄꯥ ꯃꯆꯥ ꯑꯁꯤꯁꯨ ꯀꯔꯤ ꯀꯔꯤ ꯑꯍꯥꯎ ꯑꯊꯨꯝ ꯄꯤꯖꯒꯗꯕꯣꯏ ꯅꯤꯡꯗꯨꯅ ꯑꯗꯨꯝ ꯂꯥꯛꯑꯦ꯫ ꯑꯗꯨꯒ ꯃꯐꯝ ꯑꯗꯨ ꯌꯧꯔꯕ ꯇꯨꯡ ꯑꯍꯜ ꯑꯗꯨꯅ ꯃꯥꯒꯤ ꯈꯨꯗꯣꯞꯇꯨ ꯄꯨꯊꯣꯔꯛꯏ꯫ ꯅꯨꯄꯥ ꯃꯆꯥꯗꯨꯗ ꯃꯥꯅ ꯌꯦꯡꯍꯜꯂꯤ, "ꯁꯦ, ꯈꯨꯗꯣꯞꯁꯤ ꯄꯥꯏꯌꯨ꯫ ꯑꯗꯨꯒ ꯑꯩꯅ ꯁꯣꯜꯂꯨ ꯍꯥꯏꯕ ꯋꯥꯔꯣꯜꯁꯤꯡ ꯑꯗꯨ ꯅꯪ ꯁꯣꯜꯂꯨꯀꯣ꯫ ꯑꯩ ꯀꯩꯅꯣꯝꯇ ꯌꯦꯡꯒꯦ, ꯑꯩ ꯀꯩꯅꯣꯝꯇ ꯌꯦꯡꯒꯦ" ꯍꯥꯏꯗꯨꯅ ꯑꯍꯜ ꯑꯁꯤꯅ ꯑꯉꯥꯡ ꯑꯁꯤꯕꯨ ꯈꯨꯗꯣꯞ ꯑꯗꯨ ꯄꯥꯏꯍꯜꯂꯒ ꯃꯥꯅ ꯁꯣꯜꯍꯜꯂꯤ꯫ ꯑꯍꯜ ꯑꯁꯤꯅ ꯍꯥꯏꯔꯛꯄ ꯋꯥꯔꯣꯜꯁꯤꯡ ꯑꯉꯥꯡ ꯑꯁꯤꯅ ꯁꯣꯜꯂꯤ꯫ ꯑꯉꯥꯡ ꯑꯁꯤꯅ ꯑꯍꯜ ꯑꯁꯤꯅ ꯄꯜꯂꯨꯕ ꯃꯥꯅ ꯍꯥꯏꯔꯤꯕ ꯋꯥꯔꯣꯜꯁꯤꯡ ꯑꯁꯤ ꯈꯨꯗꯣꯞ ꯑꯗꯨ ꯄꯥꯏꯔꯒ ꯃꯥꯅ ꯃꯨꯟꯅ ꯌꯦꯡꯂꯒ ꯍꯥꯏꯔꯨꯕ ꯃꯇꯝꯗꯗꯤ ꯉꯥꯏꯍꯥꯛꯇꯪꯒꯤ ꯃꯇꯨꯡꯗꯗꯤ ꯑꯉꯥꯡ ꯑꯁꯤ ꯍꯥꯃꯦꯡ ꯑꯣꯟꯈꯤꯔꯝꯃꯤ꯫ ꯑꯗꯨꯒ ꯃꯥꯅ ꯄꯥꯏꯔꯝꯕ ꯈꯨꯗꯣꯞ ꯑꯗꯨꯗꯤ ꯃꯈꯥꯗ ꯄꯨꯞ ꯇꯥꯈꯤ꯫ ꯍꯥꯃꯦꯡ ꯑꯣꯟꯈꯤꯕꯗꯒꯤ ꯑꯉꯥꯡ ꯑꯁꯤ ꯒ꯭ꯌꯥꯟ ꯉꯥꯎꯈꯤꯗꯨꯅ ꯍꯦꯛꯇ ꯃꯁꯥꯁꯤ ꯎꯔꯨꯔꯨ ꯎꯪꯈ꯭ꯔꯦ꯫ ꯑꯃꯗꯃꯛ ꯆꯦꯟ, ꯑꯃꯗꯃꯛ ꯆꯦꯟ, ꯃꯦ ꯃꯦ ꯈꯣꯡꯂꯒ ꯂꯩꯈ꯭ꯔꯦ꯫ ꯃꯁꯥꯅ ꯃꯤ ꯑꯣꯏꯔꯝꯂꯒ ꯍꯥꯃꯦꯡ ꯑꯣꯟꯈꯤꯕꯁꯤꯗ ꯒ꯭ꯌꯥꯟ ꯉꯥꯎꯕꯖꯥꯠꯅꯤ꯫ ꯑꯍꯜ ꯑꯗꯨꯗꯤ ꯃꯥꯅ ꯈꯜꯂꯝꯕ, ꯃꯥꯅ ꯇꯧꯔꯝꯕ ꯊꯕꯛꯁꯤꯡ ꯃꯥꯏ ꯄꯥꯛꯂꯗꯨꯅ ꯍꯔꯥꯎꯕꯅ ꯈꯝ ꯊꯦꯡꯉꯤ꯫ ꯃꯤꯀꯨꯞ ꯈꯔꯒꯤ ꯃꯇꯨꯡꯗꯗꯤ ꯍꯥꯃꯦꯡ ꯑꯣꯜꯂꯤꯕ ꯑꯉꯥꯡ ꯑꯁꯦ ꯑꯍꯜ ꯃꯥꯏꯕꯗꯨꯅ ꯐꯥꯔꯦ꯫ ꯑꯗꯨꯒ ꯎꯆꯦꯛ ꯑꯅꯤꯗꯨꯅ ꯍꯥꯏꯔꯛꯈꯤꯕ, ꯃꯈꯣꯏꯅ ꯁꯥꯟꯅꯈꯤꯕ ꯋꯥꯔꯦꯡꯁꯤꯡ ꯑꯗꯨꯒꯤ ꯆꯞ ꯆꯥꯅ ꯃꯍꯥꯛꯅꯁꯨ ꯃꯔꯣꯜꯁꯤꯡ ꯑꯗꯨ ꯁꯣꯜꯂꯤ, ꯑꯗꯨꯒ ꯑꯍꯨꯝꯂꯛ ꯗꯪ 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 ꯍꯥꯃꯦꯡ ꯑꯣꯜꯂꯤꯕ ꯑꯉꯥꯡ ꯑꯁꯤꯗ ꯃꯥꯅ ꯊꯥꯔꯝꯃꯤ꯫ ꯃꯁꯤꯗꯇ ꯑꯉꯥꯡ ꯑꯁꯦ ꯑꯃꯨꯛ ꯃꯥꯒꯤ ꯍꯥꯟꯅꯒꯤ ꯐꯤꯕꯝꯗ ꯂꯥꯛꯏ꯫ ꯑꯁꯨꯝꯅ ꯑꯍꯜ ꯑꯁꯤ ꯃꯥꯅ ꯄꯥꯡꯊꯣꯛꯅꯤꯡꯕ, ꯃꯥꯅ ꯇꯧꯅꯤꯡꯕ ꯊꯕꯛ ꯑꯁꯤ ꯃꯥꯏ ꯄꯥꯛꯄꯗ ꯑꯁꯨꯛꯀꯤ ꯃꯇꯤꯛ ꯅꯨꯡꯉꯥꯏ꯫ ꯑꯗꯨꯕꯨ ꯑꯉꯥꯡ ꯑꯁꯤꯗꯤ ꯑꯃꯨꯛ ꯃꯥꯒꯤ ꯍꯥꯟꯅꯒꯤ ꯐꯤꯕꯝꯗ ꯂꯩꯔꯀꯥꯟꯗ, "ꯆꯥ! ꯃꯁꯤ ꯑꯍꯜꯁꯤꯃ, ꯆꯥ! ꯆꯥ!" ꯍꯥꯏꯔꯝꯂꯒ ꯃꯥꯗꯤ ꯇꯤꯡꯈꯠꯇꯅ ꯆꯦꯟꯈ꯭ꯔꯦ꯫ ꯉꯥꯏꯍꯥꯛꯇꯪ ꯍꯥꯃꯦꯡ ꯑꯣꯟꯈꯤꯕꯗꯨꯗ ꯃꯥꯁꯦ ꯍꯦꯛꯇ ꯒ꯭ꯌꯥꯟ ꯉꯥꯎꯈꯤꯕꯖꯥꯠꯅꯤ꯫ ꯍꯟꯅ ꯐꯥꯎꯕ ꯌꯦꯡꯉꯝꯗꯦ, ꯑꯗꯨꯒ ꯀꯟꯅ ꯆꯦꯟꯈ꯭ꯔꯦ꯫ ꯑꯍꯜ ꯑꯁꯤꯅ "ꯉꯥꯏꯈꯣꯅꯦ, ꯉꯥꯏꯈꯣꯅꯦ" ꯍꯥꯏꯗꯨꯅ ꯀꯣꯏꯀꯧ ꯀꯧꯏ꯫ ꯑꯗꯨꯕꯨ ꯑꯉꯥꯡ ꯑꯁꯦ ꯀꯤꯈꯤꯕꯒꯤꯔ ꯀꯔꯤꯒꯤꯅꯣ ꯈꯪꯗꯦ, ꯍꯟꯅ ꯐꯥꯎꯕ ꯌꯦꯡꯂꯛꯇꯦ, ꯇꯤꯡꯈꯠꯇꯅ ꯆꯦꯟꯈꯤꯔꯝꯃꯤ꯫ ꯑꯍꯜ ꯑꯁꯤꯗꯤ ꯃꯥꯅ ꯀꯤꯅ ꯆꯦꯟꯈꯤꯕꯗꯨꯗ ꯅꯣꯛꯂꯒ ꯂꯩꯍꯧꯏ꯫ ꯑꯉꯥꯡ ꯑꯗꯨ ꯃꯥꯒꯤ ꯃꯌꯨꯝ ꯌꯧꯔꯦ꯫ ꯃꯌꯨꯝ ꯌꯧꯔꯕ ꯇꯨꯡ ꯃꯃꯥꯗ ꯃꯥꯅ ꯀꯤꯅ ꯀꯤꯅ ꯇꯝꯃꯤ, "ꯑꯁꯤꯗ ꯑꯍꯜ ꯄꯨꯄꯨ ꯑꯃ ꯊꯦꯡꯅꯩ꯫ ꯃꯥꯅ ꯑꯩꯕꯨ ꯁꯥ ꯑꯣꯜꯍꯜꯂꯤꯕ ꯍꯥꯏ꯫" ꯍꯥꯃꯦꯡ ꯑꯣꯜꯍꯜꯂꯤ ꯍꯥꯏꯕꯁꯦ ꯑꯉꯥꯡ ꯑꯁꯤꯁꯨ ꯒ꯭ꯌꯥꯟ ꯇꯥꯈꯤꯗ꯭ꯔꯦ꯫ ꯃꯥ ꯁꯥ ꯑꯃꯗꯤ ꯑꯣꯜꯂꯤ ꯈꯪꯉꯤ, ꯑꯗꯨꯕꯨ ꯀꯔꯤ ꯁꯥꯅꯣ ꯍꯥꯏꯕ ꯈꯪꯈꯤꯗꯕꯅꯤ꯫ ꯃꯃꯥꯁꯨ ꯑꯉꯥꯡꯗꯨꯒꯤ ꯋꯥꯔꯤꯗꯨ ꯇꯥꯕ ꯃꯇꯝꯗ ꯅꯣꯛꯏ꯫ "ꯀꯔꯤꯅꯣ ꯁꯥ ꯑꯣꯜꯍꯟꯕ ꯍꯥꯏꯁꯤꯕꯣ? ꯍꯦ, ꯀꯩꯗꯧꯔꯒꯦ ꯍꯥꯏꯌꯨꯅꯦ? ꯀꯅꯥ ꯑꯍꯜ ꯄꯨꯄꯨꯅꯣ? ꯅꯪꯉꯣꯟꯗ ꯀꯩꯗꯧꯔꯛꯏꯅꯣ? ꯅꯪꯒ ꯐꯨꯏꯔꯥ?" ꯍꯪꯉꯤ꯫ ꯑꯗꯨꯗ ꯑꯉꯥꯡ ꯑꯗꯨꯅꯗꯤ ꯑꯆꯨꯝꯕ ꯍꯥꯏꯖꯩ, "ꯑꯩꯕꯨ ꯁꯥ ꯑꯣꯜꯍꯜꯂꯤ" ꯍꯥꯏꯗꯨꯅ꯫ ꯑꯗꯨꯕꯨ ꯃꯃꯥꯁꯤꯅ ꯊꯥꯖꯕ ꯉꯝꯗꯦ꯫ ꯊꯥꯖꯕ ꯉꯝꯗꯕꯗꯒꯤ "ꯀꯅꯥ ꯃꯤꯅꯣ ꯌꯦꯡꯒꯦ ꯂꯥꯎ" ꯍꯥꯏꯗꯨꯅ ꯃꯈꯣꯏ ꯑꯅꯤ ꯄꯨꯟꯅ ꯂꯥꯛꯏ꯫ ꯑꯁꯨꯝ ꯂꯥꯛꯄ ꯃꯇꯝ ꯑꯁꯤꯗ ꯊꯣꯡꯒꯥꯜ ꯃꯆꯤꯟꯃꯛꯇꯗ ꯑꯍꯜ ꯑꯁꯦ ꯑꯗꯨꯝ ꯂꯦꯞꯂꯝꯃꯤ꯫ ꯈꯔ ꯂꯥꯞꯇꯛꯅ ꯑꯉꯥꯡ ꯑꯁꯤꯅ ꯎꯕꯗꯒꯤ ꯑꯍꯜ ꯑꯁꯤꯗ ꯃꯥꯅ ꯈꯨꯠ ꯊꯤꯜꯂꯤ꯫ "ꯇꯨ, ꯑꯁꯤꯒꯤ ꯑꯍꯜ ꯄꯨꯄꯨꯁꯤꯅ꯫" ꯑꯗꯨꯝꯅ ꯍꯥꯏꯔꯛꯄꯗꯗꯤ ꯃꯧ ꯑꯁꯤꯅꯁꯨ ꯑꯍꯜ ꯑꯗꯨ ꯀꯅꯥꯅꯣ ꯍꯥꯏꯗꯨꯅ ꯌꯦꯡꯊꯣꯔꯛꯏ꯫ ꯌꯦꯡꯊꯣꯔꯛꯄꯗ ꯑꯍꯜ ꯑꯁꯤꯁꯨ ꯃꯉꯣꯟꯗ ꯍꯦꯛ ꯌꯦꯡꯊꯣꯔꯛꯏ꯫ ꯃꯤꯆꯥꯟꯅꯔꯨꯔꯦ꯫ ꯃꯁꯤꯗꯒꯤ ꯃꯃꯥ ꯑꯁꯤꯅ ꯑꯉꯥꯡ ꯑꯁꯤꯕꯨ ꯐꯥꯖꯤꯜꯂꯒ, "ꯍꯦ, ꯍꯦ, ꯂꯥꯎ, ꯂꯥꯎ, ꯆꯠꯁꯤ ꯂꯥꯎ, ꯆꯠꯁꯤ ꯂꯥꯎ" ꯍꯥꯏꯗꯨꯅ ꯃꯥꯒꯤ ꯃꯌꯨꯝ ꯇꯝꯅ ꯆꯦꯟꯁꯤꯟꯈꯤꯔꯝꯃꯤ꯫ ꯃꯧ ꯑꯁꯤꯅ ꯑꯍꯜ ꯑꯁꯤꯕꯨ ꯎꯕ ꯃꯇꯝꯗ ꯑꯀꯤꯕ ꯐꯥꯎꯏ꯫ ꯃꯇꯝ ꯑꯃ ꯂꯩꯀꯥꯏ ꯑꯁꯤꯗ ꯐꯖꯅ ꯍꯥꯏꯅꯕ, ꯐꯖꯅ ꯇꯧꯕ ꯉꯝꯕ ꯑꯍꯜ ꯑꯃ ꯍꯥꯏꯕꯗꯨ ꯃꯍꯥꯛꯁꯤꯅꯤ꯫ ꯃꯤ ꯐꯥꯕ, ꯃꯤ ꯉꯥꯎꯍꯟꯕ ꯂꯣꯏꯅ ꯍꯩꯕ ꯑꯍꯜꯅꯤ꯫ ꯃꯁꯤꯃꯛꯅ ꯃꯧ ꯑꯁꯤꯅ ꯀꯤꯕꯅꯤ꯫ ꯂꯩꯀꯥꯏ ꯈꯨꯜ ꯑꯁꯤꯃꯛꯇꯗꯗꯤ ꯑꯍꯜ ꯑꯁꯤꯅ ꯇꯧꯗꯦ, ꯑꯗꯨꯕꯨ ꯑꯇꯣꯞ ꯑꯇꯣꯞꯄ ꯂꯝꯗ ꯃꯥꯅ ꯊꯕꯛ ꯑꯣꯏꯅ ꯄꯥꯡꯊꯣꯛꯈꯤꯕ ꯋꯥꯔꯤ ꯀꯌꯥ ꯀꯌꯥ ꯃꯤꯑꯣꯏ ꯀꯌꯥ ꯀꯌꯥꯅ ꯍꯥꯏꯅꯕ ꯁꯥꯟꯅꯕꯁꯦ ꯃꯧ ꯑꯁꯤꯅ ꯇꯥꯈ꯭ꯔꯕꯅꯤ꯫ ꯃꯁꯤꯗꯒꯤ ꯃꯥꯅ ꯀꯤꯕꯅꯤ꯫ ꯑꯍꯜ ꯑꯁꯤꯕꯨ ꯂꯩꯔꯝꯕ ꯇꯥꯔꯕꯗꯤ ꯃꯧꯁꯤꯡ ꯑꯣꯏꯔꯕꯁꯨ ꯃꯥꯒꯤ ꯃꯥꯒꯤ ꯐꯤ ꯑꯁꯤ ꯈꯨꯝꯖꯤꯟꯅꯔꯒ ꯆꯠꯂꯤ꯫ ꯑꯍꯜ ꯑꯁꯦ ꯑꯁꯨꯛꯀꯤ ꯃꯇꯤꯛ ꯇꯧꯕ ꯉꯝꯕ ꯑꯍꯜ ꯑꯃ ꯍꯥꯏꯕꯗꯨ ꯑꯣꯏꯔꯝꯃꯤ꯫ ꯃꯁꯤꯃꯛꯅ ꯃꯌꯨꯝ ꯇꯥꯟꯅ ꯄꯨꯁꯤꯜꯂꯛꯄꯅꯤ꯫ ꯃꯌꯨꯝ ꯌꯧꯔꯦ, ꯃꯍꯥꯛꯀꯤ ꯅꯨꯄꯥꯕꯨꯗꯤ ꯂꯩꯇꯦ꯫ ꯃꯧ ꯑꯁꯤ ꯃꯥꯒꯤ ꯃꯆꯤꯟꯗꯒꯤ ꯇꯞꯅ ꯁꯣꯜꯂꯦ, "ꯑꯦ, ꯃꯁꯤꯒꯤ ꯑꯍꯜ ꯑꯁꯤꯗꯤ ꯃꯇꯝ ꯀꯨꯏꯅ ꯎꯈꯤꯗ꯭ꯔꯕꯅꯤ꯫ ꯑꯃꯨꯛ ꯂꯥꯛꯑꯕ꯭ꯔꯥ ꯇꯧꯔꯤꯁꯤꯕꯣ? ꯏꯁ, ꯃꯥ ꯂꯩꯕꯁꯤ ꯑꯩꯗꯤ ꯊꯣꯛꯄꯒ ꯇꯜꯂꯤꯗ꯫" ꯑꯉꯥꯡ ꯑꯁꯤꯗꯁꯨ ꯃꯥꯅ ꯑꯁꯣꯝ ꯅꯥꯀꯟꯗ ꯆꯠꯀꯅꯨ ꯍꯥꯏꯗꯨꯅ ꯋꯥꯔꯤ ꯀꯌꯥ ꯑꯃ ꯁꯥꯔꯝꯃꯤ꯫ ꯃꯅꯨꯡꯒꯤ ꯋꯥꯔꯤ ꯑꯇꯩ ꯑꯇꯩꯗꯤ ꯑꯉꯥꯡ ꯑꯁꯤꯗ ꯃꯥꯅ ꯁꯥꯔꯨꯗ꯭ꯔꯦ꯫ ꯑꯗꯨꯕꯨ ꯃꯧ ꯑꯁꯦ ꯑꯍꯜ ꯑꯁꯤꯅ ꯂꯩꯀꯥꯏ ꯑꯁꯤꯗ ꯑꯃꯨꯛ ꯂꯥꯛꯄꯁꯤꯗ ꯌꯥꯝꯅ ꯀꯤꯖꯔꯝꯃꯤ, ꯌꯥꯝꯅ ꯄꯥꯈꯠꯂꯝꯃꯤ꯫ ꯅꯨꯃꯤꯠꯁꯤꯒꯤ ꯃꯇꯨꯡꯗꯒꯤ ꯂꯩꯀꯥꯏ ꯑꯁꯤꯗ ꯑꯉꯥꯡ ꯃꯥꯡꯕ ꯍꯧꯔꯛꯂꯦ꯫ ꯉꯁꯤꯅ ꯌꯨꯝ ꯑꯃꯒꯤ ꯑꯉꯥꯡ ꯃꯥꯡꯈꯤꯅꯤ, ꯍꯌꯦꯡꯅ ꯌꯨꯝ ꯑꯃꯒꯤ ꯑꯉꯥꯡ ꯃꯥꯡꯈꯤꯅꯤ꯫ ꯑꯁꯨꯝꯅ ꯅꯨꯡꯇꯤ ꯅꯨꯃꯤꯠ ꯈꯨꯗꯤꯡꯒꯤ ꯑꯉꯥꯡ ꯑꯁꯤ ꯑꯗꯨꯝ ꯃꯥꯡꯈꯠꯂꯛꯏ꯫ ꯂꯩꯀꯥꯏ ꯈꯨꯜ ꯑꯁꯤꯒꯤ ꯃꯤꯁꯤꯡ ꯍꯦꯟꯅ ꯄꯥꯈꯠꯅꯔꯛꯏ꯫ ꯑꯉꯥꯡ ꯐꯥꯕ ꯊꯣꯛꯂꯕ꯭ꯔꯥ, ꯑꯉꯥꯡ ꯐꯥꯕ ꯊꯣꯛꯂꯕ꯭ꯔꯥ ꯍꯥꯏꯗꯨꯅ ꯃꯈꯣꯏꯁꯦ ꯍꯦꯟꯅ ꯄꯥꯈꯠꯅꯔꯝꯃꯤ꯫ ꯑꯁꯨꯝꯅ ꯅꯤꯅꯤ ꯍꯨꯝꯅꯤ ꯈꯨꯗꯤꯡꯒꯤ ꯑꯉꯥꯡ ꯃꯥꯡꯂꯛꯄ ꯃꯇꯝ ꯑꯁꯤꯗ ꯑꯍꯜ ꯃꯥꯏꯕꯁꯤꯅ ꯃꯥꯅ ꯑꯐ ꯁꯥꯗꯨꯅ ꯃꯍꯥꯛꯅ ꯂꯥꯏꯌꯦꯡꯕꯤꯒꯦ, ꯃꯥꯅ ꯐꯪꯅꯕ ꯊꯤꯕꯤꯒꯦ, ꯃꯥꯅ ꯃꯍꯩꯅ ꯁꯣꯜꯂꯗꯨꯅ ꯊꯤꯕꯤꯒꯦ, ꯀꯗꯥꯏꯗ ꯂꯩꯕꯅꯣ, ꯂꯥꯏꯅꯒ ꯆꯦꯜꯂꯤꯕ꯭ꯔꯥ, ꯑꯗꯨ ꯇꯧꯕ꯭ꯔꯥ, ꯁꯤ ꯇꯧꯕ꯭ꯔꯥ, ꯃꯥꯒꯤ ꯊꯣꯛꯄ ꯋꯥ ꯀꯌꯥ ꯑꯃ ꯍꯥꯏ꯫ ꯑꯗꯨꯒ ꯃꯥꯅ ꯌꯦꯡꯕꯤꯕ ꯁꯥꯔꯤ꯫ ꯑꯁꯨꯝꯅ ꯌꯨꯝ ꯌꯨꯝ ꯈꯨꯗꯤꯡꯗꯒꯤ ꯃꯍꯥꯛꯅ ꯑꯉꯥꯡꯁꯤꯡ ꯃꯥꯡꯈꯤꯕ ꯊꯤꯕꯒꯤꯗꯃꯛꯇ ꯄꯩꯁꯥꯁꯨ ꯂꯧꯔꯤ꯫ ꯃꯁꯤꯒꯤ ꯊꯕꯛ ꯑꯁꯦ ꯑꯍꯜꯁꯤꯡꯗꯗꯤ ꯑꯃꯠꯇ ꯇꯧꯕ ꯅꯠꯇꯦ, ꯑꯉꯥꯡꯁꯤꯡꯅ ꯇꯧꯕ ꯉꯥꯛꯇꯅꯤ꯫ ꯑꯉꯥꯡꯁꯤꯡ ꯑꯁꯤꯕꯨ ꯃꯥꯅ ꯀꯟꯕꯤꯕ ꯁꯥꯗꯨꯅ, ꯃꯥꯅ ꯊꯤꯔꯨꯕ ꯁꯥꯗꯨꯅ ꯑꯃꯨꯛ ꯄꯤꯔꯤ꯫ ꯌꯨꯝꯒꯤ ꯃꯃꯥ ꯃꯄꯥꯁꯤꯡꯅ ꯌꯥꯝꯅ ꯄꯦꯟꯗꯨꯅ ꯑꯍꯜ ꯑꯁꯤꯗ ꯃꯈꯣꯏꯅ ꯄꯩꯁꯥ ꯄꯤꯔꯤ꯫ ꯑꯉꯥꯡꯁꯤꯡ ꯑꯁꯤꯗ ꯃꯃꯥ ꯃꯄꯥ ꯑꯣꯏꯕꯁꯤꯡꯅ ꯍꯪꯉꯤ, "ꯅꯪ ꯀꯗꯥꯏ ꯆꯠꯂꯨꯕ? ꯀꯗꯥꯏꯗ ꯂꯩꯔꯨꯕ?" ꯍꯥꯏꯗꯨꯅ ꯍꯪꯉꯤ꯫ ꯃꯈꯣꯏꯅꯗꯤ ꯑꯆꯨꯝꯕ ꯋꯥ ꯍꯥꯏꯖꯩ꯫ "ꯑꯍꯜ ꯃꯥꯏꯕꯗꯨꯅ ꯑꯩꯕꯨ ꯑꯆꯥꯄꯣꯠ ꯄꯤꯖꯅꯤ ꯍꯥꯏꯔꯒ ꯃꯥꯅ ꯑꯩꯕꯨ ꯁꯥ ꯑꯣꯜꯍꯜꯂꯤꯕ" ꯍꯥꯏ꯫ ꯑꯗꯨꯕꯨ ꯑꯉꯥꯡꯒꯤ ꯋꯥꯅꯤ, ꯀꯔꯝꯅ ꯊꯥꯖꯅꯤ? ꯑꯉꯥꯡꯅ ꯀꯔꯝꯅ ꯁꯥ ꯑꯣꯜꯂꯛꯀꯅꯤ? ꯃꯥꯏꯕꯁꯤꯅꯁꯨ ꯌꯨꯝ ꯌꯨꯝꯗꯨꯒꯤ ꯃꯃꯥ ꯃꯄꯥ ꯑꯣꯏꯕꯁꯤꯡꯗ ꯃꯥꯅ ꯍꯥꯏꯔꯝꯃꯤ, "ꯃꯈꯣꯏꯁꯤ ꯂꯥꯏꯅ ꯆꯦꯟꯕꯅꯤ꯫ ꯂꯥꯏꯁꯤꯅ ꯁꯥꯒꯤ ꯁꯛꯇꯝ ꯂꯧꯔꯒ ꯃꯈꯣꯏꯅ ꯄꯥꯝꯖꯒꯗꯕ ꯑꯃꯒꯤ ꯁꯛꯇꯝ ꯂꯧꯔꯒ ꯆꯦꯟꯕꯅꯤ꯫ ꯍꯌꯦꯡ ꯃꯈꯣꯏꯅ ꯐꯔꯕ ꯇꯨꯡꯗꯁꯨ ꯆꯨꯔꯣꯟ ꯈꯔ ꯂꯣꯜꯂꯛꯄ ꯌꯥꯏ꯫ ꯃꯇꯨꯡꯗꯗꯤ ꯀꯩꯁꯨꯝ ꯇꯧꯔꯣꯏ꯫ ꯑꯉꯥꯡꯁꯤꯡꯅ ꯆꯨꯔꯣꯜ ꯂꯣꯟꯕꯗꯣ ꯊꯧꯋꯥ ꯁꯥꯔꯨꯅꯨ ꯍꯥꯏꯔꯛꯑꯦ꯫ ꯑꯁꯨꯝꯅ ꯑꯉꯥꯡꯁꯤꯡ ꯃꯥꯅ ꯊꯤꯕ ꯁꯥꯕ ꯈꯨꯗꯤꯡꯒꯤ ꯃꯃꯥ ꯃꯄꯥ ꯑꯣꯏꯕꯁꯤꯡꯅ ꯑꯉꯥꯡ ꯑꯁꯤꯗ "ꯅꯪ ꯀꯗꯥꯏ ꯆꯠꯂꯨꯏ, ꯀꯗꯥꯏꯗ ꯂꯩꯔꯨꯏ?" ꯍꯪꯉꯤ꯫ ꯑꯗꯨꯕꯨ ꯃꯈꯣꯏꯅ ꯑꯆꯨꯝꯕ ꯋꯥꯗꯤ ꯍꯥꯏꯖꯩ, ꯃꯥꯏꯕꯗꯨꯅ ꯍꯥꯟꯅ ꯋꯥꯃꯥꯡ ꯌꯥꯠꯈꯤꯕꯅꯤꯅ ꯃꯈꯣꯏꯅ ꯊꯥꯖꯕꯁꯨ ꯉꯝꯗꯦ꯫ ꯑꯁꯨꯝꯅ ꯑꯍꯜ ꯑꯁꯦ ꯍꯧꯖꯤꯛꯇꯤ ꯈꯨꯗꯣꯞ ꯑꯗꯨꯒꯤ ꯃꯇꯦꯡꯗꯒꯤ ꯃꯥꯅ ꯑꯉꯥꯡ ꯃꯆꯥꯁꯤꯡꯕꯨ ꯍꯥꯃꯦꯡ ꯑꯣꯜꯍꯜ ꯑꯣꯜꯍꯜꯂꯒ ꯄꯩꯁꯥ ꯌꯥꯝꯅ ꯇꯥꯟꯈ꯭ꯔꯦ꯫ ꯑꯁꯣꯝꯗꯅ ꯀꯔꯤ ꯀꯝꯗꯧꯔꯤ? ꯐꯦ, ꯃꯍꯥꯛꯇꯤ ꯍꯥꯃꯦꯡ ꯑꯣꯜꯂꯒ ꯑꯗꯨꯝ ꯂꯩꯈ꯭ꯔꯦ ꯃꯈꯣꯏꯒꯤ ꯃꯃꯥꯡ ꯁꯪꯒꯣꯏꯗ꯫ ꯃꯃꯥꯁꯨ ꯃꯆꯥꯅꯨꯄꯥ ꯐꯦꯒꯤ ꯋꯥꯈꯜꯗ ꯃꯊꯥ ꯁꯥꯈ꯭ꯔꯦ, ꯇꯧꯐꯝ ꯈꯪꯗ꯭ꯔꯦ꯫ ꯃꯄꯥꯁꯨ ꯃꯇꯣꯝꯇ ꯌꯥꯎꯖꯕ ꯃꯆꯥꯅꯤ, ꯉꯁꯤ ꯐꯥꯎꯕꯗ ꯐꯦꯒꯤ ꯃꯔꯝꯗ ꯀꯔꯤꯃꯠꯇ ꯈꯪꯗꯕꯁꯤꯗ ꯍꯦꯟꯅ ꯅꯨꯡꯅꯥꯡꯕ ꯐꯥꯎꯔꯛꯏ꯫ ꯑꯗꯨꯒ ꯃꯔꯛ ꯑꯁꯤꯗꯅ ꯑꯀꯨꯠꯇꯤ ꯐꯦꯅ ꯂꯣꯠꯈ꯭ꯔꯤꯕꯁꯤ ꯈꯨꯗꯣꯞ ꯑꯗꯨ ꯐꯪꯕꯗꯒꯤ ꯃꯥꯅ ꯂꯣꯠꯈꯤꯕꯅꯤ ꯍꯥꯏꯕꯒꯤ ꯋꯥꯈꯜ ꯑꯃ ꯑꯗꯨꯝ ꯈꯜꯂꯤ꯫ ꯅꯣꯡꯃ ꯅꯠꯇ꯭ꯔꯒ ꯅꯣꯡꯃꯗꯤ ꯁꯣꯏꯗꯅꯃꯛꯀꯤ ꯑꯃꯨꯕꯤꯅ ꯍꯪꯂꯛꯀꯅꯤ꯫ ꯃꯇꯝ ꯑꯁꯤꯗ ꯑꯩ ꯀꯔꯤ ꯈꯨꯝꯁꯤꯒꯦ ꯍꯥꯏꯗꯨꯅ ꯑꯀꯨꯠꯁꯦ ꯃꯊꯥ ꯌꯥꯝꯅ ꯁꯥꯔꯤ꯫ ꯆꯌꯣꯜ ꯑꯃꯒꯤ ꯃꯇꯝ ꯌꯧꯔꯛꯂ ꯐꯥꯎꯕꯗ ꯑꯃꯨꯕꯤꯅꯁꯨ ꯈꯨꯗꯣꯞ ꯑꯁꯤꯒꯤ ꯃꯔꯝꯗ ꯋꯥ ꯑꯃꯠꯇ ꯉꯥꯡꯂꯛꯇꯕꯁꯤꯗ ꯑꯀꯨꯠꯁꯦ ꯃꯊꯥ ꯁꯥꯔꯛꯏ꯫ ꯃꯍꯥꯛꯁꯨ, "ꯀꯔꯤꯅꯣ? ꯑꯃꯨꯕꯤꯅ ꯄꯥꯏꯕ ꯈꯨꯗꯣꯞꯁꯤ ꯐꯦꯅ ꯂꯧꯈꯤ꯫ ꯏꯕꯥꯅꯤ ꯃꯥꯟꯅꯔꯒ ꯂꯧꯁꯤ ꯍꯥꯏꯅꯕꯅꯤ꯫ ꯑꯗꯨꯕꯨ ꯉꯁꯤ ꯐꯥꯎꯕ ꯑꯃꯨꯕꯤꯅ ꯈꯨꯗꯣꯞ ꯑꯁꯤꯒꯤ ꯃꯔꯝꯗ ꯀꯔꯤꯃꯠꯇ ꯈꯪꯗ꯭ꯔꯤꯕꯁꯤꯕꯨ ꯀꯔꯤꯒꯤꯅꯣ? ꯐꯔꯦ, ꯃꯥꯅ ꯈꯪꯗ꯭ꯔꯤꯁꯦ ꯍꯦꯟꯅ ꯐꯔꯕꯅꯤ꯫ ꯀꯔꯤꯒꯨꯝꯕ ꯃꯥꯅ ꯆꯤꯡꯅꯈꯤꯕ ꯇꯥꯔꯕꯗꯤ ꯑꯩꯈꯣꯏ ꯃꯁꯦꯟꯒꯤ ꯃꯔꯛꯇ ꯅꯨꯡꯉꯥꯏꯅꯗꯕ ꯀꯌꯥ ꯑꯃ ꯌꯥꯎꯔꯛꯄꯁꯨ ꯌꯥꯏ꯫ ꯑꯗꯨꯕꯨ ꯑꯩ ꯐꯦꯒꯤ ꯑꯁꯦꯡꯕ ꯃꯔꯝ ꯑꯃꯇꯪꯗꯤ ꯍꯥꯏꯗꯣꯛꯄꯅ ꯐꯔꯣꯏꯗ꯭ꯔꯅꯦ?" ꯑꯃꯨꯛꯁꯨ ꯑꯀꯨꯠꯁꯦ ꯋꯥꯈꯜ ꯑꯁꯤ ꯃꯣꯟ ꯃꯣꯟ ꯈꯜꯂꯤ꯫ ꯆꯌꯣꯜꯁꯤꯒꯤ ꯃꯇꯝ ꯃꯅꯨꯡ ꯐꯥꯎꯕꯗ ꯑꯃꯨꯕꯤ ꯑꯃꯗꯤ ꯑꯀꯨꯠꯁꯦ ꯐꯦꯈꯣꯏꯒꯤ ꯌꯨꯝꯗ ꯁꯨꯞꯆꯠ ꯆꯠꯂꯨꯕ ꯅꯠꯇꯦ꯫ ꯃꯈꯣꯏꯅ ꯐꯦꯕꯨ ꯊꯤꯔꯤꯕꯅꯤ ꯍꯥꯏꯗꯨꯅ ꯑꯃꯗ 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 ꯀꯣꯏꯆꯠ ꯆꯠꯂꯤꯉꯩ ꯃꯇꯝ ꯑꯁꯤꯗ ꯃꯈꯣꯏꯒꯤ ꯌꯨꯝꯗ ꯂꯥꯛꯇꯕꯅꯤ꯫ ꯉꯁꯤꯗꯤ ꯆꯌꯣꯜ ꯑꯃꯒꯤ ꯃꯇꯨꯡ ꯑꯁꯤꯗ ꯑꯃꯨꯕꯤ ꯑꯃꯗꯤ ꯑꯀꯨꯠꯁꯦ ꯐꯦꯈꯣꯏꯗ ꯆꯠꯂꯨꯁꯤ ꯂꯥꯎ ꯍꯥꯏꯗꯨꯅ ꯃꯈꯣꯏ ꯑꯅꯤ ꯂꯥꯛꯏ꯫ ꯇꯥꯟꯖꯥ ꯑꯁꯤ ꯑꯃꯨꯕꯤꯅ ꯃꯥꯒꯤ ꯂꯣꯏꯅꯔꯤꯕ ꯍꯦꯂꯣꯏ ꯂꯥꯕꯁꯤ ꯀꯧꯔꯛꯄ ꯅꯠꯇꯦ, ꯃꯥꯅ ꯀꯧꯁꯨ ꯀꯧꯔꯝꯗꯦ꯫ ꯑꯁꯨꯝꯅ ꯃꯈꯣꯏ ꯑꯅꯤꯁꯦ ꯐꯦꯒꯤ ꯌꯨꯝꯗ ꯃꯈꯣꯏꯒꯤ ꯃꯃꯥꯍꯣꯏ ꯃꯄꯥꯍꯣꯏ ꯋꯥꯔꯤ ꯁꯥꯟꯅꯕ ꯂꯥꯛꯄ ꯃꯇꯝꯅꯤ꯫ ꯃꯇꯝ ꯑꯁꯤ ꯅꯨꯡꯊꯤꯜꯒꯤ ꯃꯇꯝꯅꯤ꯫ ꯑꯃꯨꯕꯤ ꯑꯃꯗꯤ ꯑꯀꯨꯠꯅ ꯐꯦꯈꯣꯏꯒꯤ ꯁꯨꯃꯥꯡ ꯍꯦꯛ ꯌꯧꯔꯛꯄ ꯃꯇꯝꯗꯒꯤ ꯃꯃꯥꯡ ꯁꯪꯒꯣꯏꯔꯣꯝꯗ ꯄꯨꯜꯂꯒ ꯊꯝꯂꯤꯕ ꯍꯥꯃꯦꯡ ꯑꯁꯦ ꯃꯃꯥꯟꯅꯕ ꯑꯅꯤꯕꯨ ꯎꯕꯗꯒꯤ ꯃꯥꯗꯤ ꯍꯔꯥꯎꯕꯅ ꯈꯝ ꯊꯦꯡꯂꯦ꯫ ꯃꯍꯥꯛꯅꯗꯤ ꯃꯃꯥꯟꯅꯕ ꯑꯣꯏꯕꯅꯤꯅ ꯃꯥꯅ ꯃꯈꯣꯏ ꯑꯅꯤꯕꯨ ꯀꯧꯔꯗꯨꯅ ꯃꯦ ꯃꯦ ꯀꯟꯅ ꯀꯟꯅ ꯈꯣꯡꯒꯠꯂꯛꯏ꯫ ꯃꯁꯤꯗꯒꯤ ꯑꯅꯤ ꯑꯁꯤꯁꯨ ꯍꯥꯃꯦꯡ ꯄꯨꯜꯂꯤꯕꯗꯨꯗ ꯑꯣꯟꯁꯤꯜꯂꯒ ꯌꯦꯡꯉꯤ꯫ ꯍꯩꯃꯥ, ꯍꯥꯃꯦꯡꯅꯤꯅꯦ꯫ ꯑꯦ, ꯍꯥꯃꯦꯡꯒ ꯂꯣꯏꯕ꯭ꯔꯥ ꯃꯣꯏꯁꯤꯕꯨ ꯍꯥꯏꯗꯨꯅ ꯉꯥꯏꯍꯥꯛꯇꯪ ꯌꯦꯡꯉꯤ꯫ ꯃꯃꯥꯡꯗꯗꯤ ꯃꯈꯣꯏꯅ ꯐꯦꯒ ꯄꯨꯜꯂꯤꯉꯩ ꯃꯇꯝꯗ ꯌꯨꯝꯗ ꯍꯥꯃꯦꯡ ꯊꯝꯕ, ꯍꯥꯃꯦꯡ ꯂꯣꯏꯕ ꯀꯔꯤꯃꯠꯇ ꯎꯕ ꯅꯠꯇꯦ꯫ ꯉꯁꯤ ꯄꯨꯜꯂꯒ ꯊꯜꯂꯝꯕꯁꯤꯗ ꯑꯅꯤ ꯑꯁꯦ ꯃꯅꯥꯛꯇ ꯑꯃ ꯆꯪꯁꯤꯜꯂꯤ꯫ ꯌꯨꯝꯒꯤ ꯃꯤꯁꯤꯡ ꯀꯧꯗꯦ ꯍꯥꯃꯦꯡ ꯑꯗꯨꯕꯨ꯫ ꯉꯥꯏꯍꯥꯛꯇꯪ ꯃꯅꯥꯛꯇ ꯂꯦꯞꯂꯒ ꯃꯈꯣꯏꯅꯁꯨ ꯅꯥꯜꯂꯤ꯫ "ꯏꯁ, ꯆꯥꯎꯗꯤ ꯆꯥꯎꯔꯦꯍꯦ, ꯂꯥꯕꯅꯤꯅꯦ, ꯍꯥꯎꯔꯅꯤꯍꯦ" ꯍꯥꯏꯗꯨꯅ ꯑꯀꯨꯠ ꯅꯥꯅ ꯍꯥꯏꯔꯨꯕꯅꯤ꯫ ꯃꯁꯤꯗꯒꯤ ꯍꯥꯃꯦꯡ ꯑꯗꯨꯗꯤ ꯃꯥꯗꯤ ꯇꯥꯏꯕꯪ ꯃꯤ ꯑꯣꯏꯕꯅꯤꯅ ꯃꯥꯅ ꯑꯀꯨꯠꯄꯨ ꯋꯥꯏꯔꯛꯏ, ꯃꯥꯕꯨ ꯆꯥꯒꯅꯤ ꯍꯥꯏꯕꯁꯤꯗ꯫ ꯁꯤꯗꯒꯤ ꯑꯀꯨꯠꯁꯦ ꯇꯨꯡ ꯍꯟꯅ ꯇꯨꯒꯦ ꯇꯧꯏ꯫ ꯑꯀꯨꯠꯅ, "ꯍꯩꯃꯥ, ꯆꯥꯒꯅꯤ ꯍꯥꯏꯕꯒꯤ ꯂꯣꯟꯒ ꯈꯪ ꯃꯥꯜꯂꯤꯅꯦ, ꯑꯩꯉꯣꯟꯗ ꯋꯥꯏꯒꯦ ꯇꯧꯏꯅꯦ" ꯍꯥꯏꯗꯨꯅ ꯉꯥꯏꯍꯥꯛꯇꯪ ꯌꯦꯡꯂꯒ ꯅꯣꯛꯏ꯫ ꯃꯁꯤꯗ ꯑꯃꯨꯕꯤꯅꯁꯨ ꯍꯥꯃꯦꯡ ꯑꯁꯤ ꯃꯨꯟꯅ ꯌꯦꯡꯉꯤ꯫ ꯑꯁꯨꯝꯅ ꯌꯦꯡꯂꯒ ꯂꯩꯔꯤꯉꯩ ꯇꯥꯟꯖꯥ ꯑꯁꯤꯗ ꯃꯃꯥꯗꯨ ꯊꯣꯔꯛꯏ꯫ ꯃꯥꯡꯒꯣꯟꯗ ꯂꯦꯞꯂꯗꯨꯅ ꯑꯃꯨꯕꯤ ꯑꯃꯗꯤ ꯑꯀꯨꯠꯄꯨ ꯎꯕ ꯃꯇꯝ ꯑꯁꯤꯗ ꯃꯃꯥ ꯑꯗꯨꯅ ꯀꯧꯔꯛꯏ꯫ ꯃꯈꯣꯏꯁꯨ ꯐꯦꯒꯤ ꯃꯃꯥꯅ ꯀꯧꯔꯛꯄꯗꯒꯤ "ꯏꯃꯥ" ꯍꯥꯏꯗꯨꯅ ꯈꯨꯝꯃꯤ꯫ ꯑꯗꯨꯕꯨ ꯊꯣꯔꯛꯀꯦ ꯊꯣꯔꯛꯇ꯭ꯔꯤ꯫ ꯃꯈꯣꯏꯅ ꯂꯥꯞꯅ ꯋꯥ ꯉꯥꯡ ꯉꯥꯡꯗꯨꯅ ꯑꯃꯨꯕꯤꯅ ꯍꯥꯟꯅ ꯆꯪꯂꯛꯏ꯫ "ꯑꯥꯏ, ꯏꯃꯥ, ꯑꯁꯤ ꯍꯥꯃꯦꯡꯁꯤꯕꯨ ꯀꯥꯏꯗꯩꯅꯣ? ꯃꯃꯥꯡꯗꯗꯤ ꯎꯗꯦ, ꯀꯌꯥꯝ ꯀꯨꯏꯔꯒꯦ ꯄꯨꯔꯛꯄ? ꯑꯁꯤꯕꯨ ꯐꯦꯅ ꯂꯣꯏꯔꯝꯃꯤꯔꯣ?" ꯃꯃꯥꯅ ꯈꯨꯝꯃꯤ, "ꯅꯠꯇꯦꯗ, ꯅꯣꯡꯃ ꯑꯩꯈꯣꯏꯗ ꯆꯪꯂꯛꯄꯅꯤ꯫" "ꯏꯁ, ꯑꯣꯟꯊꯣꯛꯅ ꯅꯨꯡꯁꯤꯈ꯭ꯔꯕ ꯍꯥꯃꯦꯡꯅꯤ꯫ ꯅꯥꯄꯤ ꯁꯤꯡꯅꯥ ꯀꯔꯤꯃꯠꯇ ꯆꯥꯗꯦ, ꯃꯥꯅ ꯆꯥꯔꯤꯕꯁꯤ ꯆꯥꯛꯅꯤ꯫" "ꯑꯦ, ꯍꯥꯃꯦꯡ ꯆꯥꯛ ꯆꯥꯕ?" "ꯑꯇꯩ ꯀꯔꯤꯃꯠꯇ ꯆꯥꯗꯦ꯫ ꯈꯪꯗꯦ ꯏꯕꯨꯡꯉꯣ, ꯂꯥꯏꯅ ꯊꯥꯔꯛꯂꯤꯕ꯭ꯔꯥ? ꯏꯆꯥꯅꯨꯄꯥꯅ ꯃꯥꯡꯈꯤꯕ ꯅꯨꯃꯤꯠꯇꯨꯒꯤ ꯅꯣꯡꯉꯥꯜꯂꯛꯄ ꯃꯇꯝꯗ ꯂꯥꯛꯄꯅꯤ꯫ ꯑꯩꯈꯣꯏꯁꯨ ꯍꯥꯃꯦꯡ ꯑꯁꯤꯒꯤ ꯃꯇꯧ ꯑꯁꯤ ꯅꯨꯡꯁꯤꯃꯟꯗꯨꯅ ꯑꯗꯨꯝ ꯌꯨꯝꯗ ꯊꯝꯂꯕꯅꯤ꯫ ꯐꯅ ꯀꯟꯅ ꯃꯈꯣꯏ ꯃꯄꯥꯅꯁꯨ ꯇꯥꯟꯕꯅꯤ, ꯑꯗꯨꯕꯨ ꯍꯥꯃꯦꯡ ꯑꯁꯤ ꯁꯨꯡꯆꯠ ꯆꯠꯂꯨ ꯍꯥꯏꯕ ꯌꯥꯗꯦ꯫" ꯑꯗꯨꯝꯅ ꯍꯥꯏꯔꯛꯄ ꯃꯇꯝ ꯑꯁꯤꯗ ꯑꯀꯨꯠꯁꯦ ꯋꯥꯈꯜ ꯑꯃ ꯂꯥꯛꯏ꯫ ꯃꯈꯣꯏꯒꯤ ꯃꯃꯥꯟꯅꯕ ꯐꯦꯅ ꯃꯥꯡꯂꯝꯗꯥꯏꯒꯤ ꯅꯨꯃꯤꯠꯇꯨꯒꯤ ꯅꯨꯃꯤꯗꯥꯡꯒꯤ ꯃꯇꯝꯗ ꯃꯍꯥꯛꯅ ꯐꯦ ꯃꯈꯣꯏꯅꯤ ꯂꯥꯛꯃꯤꯟꯅꯕꯗ ꯍꯥꯃꯦꯡ ꯑꯃꯈꯛ ꯃꯥꯒꯤ ꯃꯅꯥꯛꯇ ꯂꯩꯔꯝꯕꯗꯣ ꯅꯤꯡꯁꯤꯡꯂꯛꯏ꯫ "ꯑꯦ, ꯅꯨꯃꯤꯠꯇꯨꯗ ꯍꯥꯃꯦꯡ ꯑꯃꯁꯨ ꯑꯩ ꯊꯦꯡꯅꯩꯀꯣ꯫ ꯑꯗꯨꯒꯤ ꯍꯥꯃꯦꯡꯗꯨ ꯑꯣꯏꯔꯤꯕ꯭ꯔꯥꯅꯦ? ꯑꯩꯅ ꯐꯅ ꯀꯟꯅ ꯇꯥꯟꯕꯅꯤ, ꯃꯍꯥꯛ ꯆꯠꯂꯣ ꯍꯥꯏꯕ ꯌꯥꯈꯤꯗꯕꯅꯤ꯫ ꯑꯣ, ꯁꯨꯔꯔꯣꯏ꯫ ꯃꯁꯦ ꯃꯤ ꯌꯥꯝꯅ ꯅꯞꯄ ꯍꯥꯃꯦꯡ ꯃꯥꯜꯂꯦ꯫ ꯑꯁ, ꯆꯥꯎꯔꯦ, ꯆꯥꯎꯔꯦ꯫ ꯆꯥꯔꯗꯤ ꯍꯥꯎꯗꯤ ꯍꯥꯎꯅꯤꯗ꯫" ꯑꯁꯨꯝꯅ ꯑꯀꯨꯠꯁꯦ ꯃꯥꯒꯤ ꯃꯆꯤꯟꯗꯒꯤ ꯁꯣꯜꯂꯤ꯫ ꯑꯗꯨꯗꯒꯤ ꯃꯃꯥꯅ ꯃꯈꯥ ꯇꯥꯅ ꯋꯥ ꯍꯪꯂꯛꯏ꯫ "ꯅꯈꯣꯏꯕꯨ ꯏꯆꯥꯅꯨꯄꯥꯒꯤ ꯃꯔꯝꯗ ꯀꯔꯤ ꯄꯥꯎ ꯇꯥꯒꯦ? ꯅꯈꯣꯏꯕꯨ ꯄꯥꯎ ꯀꯔꯤꯃꯠꯇ ꯇꯥꯗꯕ꯭ꯔꯥ?" ꯑꯗꯨꯝꯅ ꯍꯥꯏꯔꯛꯄ ꯃꯇꯝꯁꯤꯗ ꯍꯥꯃꯦꯡ ꯑꯁꯤꯅ ꯍꯦꯛꯇꯃꯛ ꯃꯔꯛ ꯊꯜꯂꯛꯂꯦ꯫ ꯁꯪꯒꯣꯏ ꯑꯁꯤꯗꯒꯤ ꯃꯍꯥꯛꯅꯤ ꯍꯥꯏꯗꯨꯅ ꯇꯥꯛꯅꯤꯡꯂꯤꯕ ꯃꯥꯜꯂꯤ꯫ ꯃꯦ ꯃꯦ ꯈꯣꯡꯗꯨꯅ ꯀꯟꯅ ꯀꯟꯅ ꯃꯈꯣꯏꯒꯤ ꯋꯥꯔꯤ ꯁꯥꯟꯅꯔꯤꯕꯁꯦ ꯍꯥꯃꯦꯡ ꯑꯁꯤꯅ ꯊꯠꯂꯤ꯫ ꯃꯁꯤꯗꯒꯤ ꯃꯃꯥ ꯑꯁꯤꯅ, "ꯏꯁ, ꯃꯤ ꯎꯕ ꯌꯥꯗꯕꯅꯤꯗꯣ, ꯑꯁꯨꯝ ꯑꯗꯨꯝ ꯈꯣꯡꯂꯒ ꯂꯩꯔꯕꯅꯤ꯫ ꯀꯔꯤ ꯍꯥꯃꯦꯡꯅꯣ ꯈꯪꯗꯦ ꯍꯥꯏꯕ?" ꯑꯁꯤꯒꯤ ꯋꯥꯁꯤ ꯍꯥꯏꯔꯛꯄ ꯃꯇꯝ ꯑꯁꯤꯗ ꯑꯃꯨꯕꯤꯅ, "ꯏꯃꯥ, ꯃꯄꯨꯁꯨ ꯈꯪꯗꯕ, ꯑꯗꯨꯝ ꯊꯝꯂꯒ ꯆꯥꯛ ꯄꯤꯖꯕ, ꯅꯥꯄꯤ ꯁꯤꯡꯅꯥ ꯆꯥꯎ ꯌꯥꯗꯕ ꯍꯥꯃꯦꯡꯁꯤꯗꯤ, ꯏꯃꯥ, ꯑꯩꯈꯣꯏꯗ ꯄꯤꯕꯤꯔꯣꯅꯦ, ꯑꯩꯈꯣꯏ ꯊꯕꯛ ꯇꯧꯒꯦꯅ" ꯍꯥꯏꯔꯛꯏ꯫ ꯃꯇꯝ ꯑꯁꯤꯗ ꯍꯥꯃꯦꯡ ꯑꯁꯤ ꯁꯥꯎꯕꯅ ꯈꯝ ꯊꯦꯡꯏ꯫ ꯃꯁꯤꯗꯒꯤ ꯍꯥꯃꯦꯡ ꯑꯁꯤ ꯀꯟꯅ ꯀꯟꯅ ꯑꯃꯨꯛꯀ ꯍꯦꯟꯅ ꯈꯣꯡꯒꯠꯂꯛꯏ꯫ ꯃꯃꯥꯅ ꯈꯨꯝꯃꯤ, "ꯏꯁ, ꯅꯨꯡꯁꯤꯗꯦ ꯏꯕꯨꯡꯉꯣ꯫ ꯈꯪꯗꯦ, ꯍꯥꯃꯦꯡ ꯑꯁꯤ ꯆꯥꯛ ꯆꯥꯖꯕ ꯇꯥꯔꯁꯨ, ꯅꯥꯄꯤ ꯆꯥꯗ꯭ꯔꯕꯁꯨ ꯑꯩꯅꯗꯤ ꯌꯥꯝꯅ ꯅꯨꯡꯁꯤ꯫ ꯇꯥꯏꯕꯪ ꯃꯤꯒꯤ ꯃꯑꯣꯡꯒ ꯆꯞ ꯃꯥꯟꯅꯩ ꯏꯕꯨꯡꯉꯣ꯫" ꯑꯃꯨꯕꯤꯅ ꯑꯃꯨꯛ ꯇꯞꯅ ꯈꯨꯝꯃꯤ, "ꯏꯃꯥ, ꯑꯩꯅ ꯁꯨꯝ ꯐꯥꯒꯤ ꯇꯧꯕꯅꯤꯗ꯫ ꯅꯨꯡꯁꯤꯅ ꯊꯝꯕꯤꯌꯣ꯫ ꯍꯥꯃꯦꯡ ꯑꯁꯤꯒꯤ ꯃꯇꯧ ꯑꯁꯦ ꯅꯨꯡꯁꯨ ꯌꯥꯝ ꯅꯨꯡꯁꯤꯅꯦ꯫ ꯑꯩꯈꯣꯏꯁꯨ ꯏꯇꯥꯎ ꯐꯦꯒꯤ ꯃꯔꯝꯗ ꯊꯤꯕ ꯌꯥꯕ ꯊꯤꯒꯦ, ꯏꯃꯥ꯫ ꯃꯥ ꯁꯣꯏꯗꯅ ꯂꯩꯔꯝꯒꯅꯤ꯫ ꯑꯩꯈꯣꯏꯅ ꯐꯪꯅꯕ ꯁꯣꯏꯗꯅꯃꯛꯀꯤ ꯊꯤꯒꯅꯤ, ꯏꯃꯥ꯫" ꯑꯁꯨꯝꯅ ꯉꯥꯏꯍꯥꯛꯇꯪ ꯋꯥꯔꯤ ꯁꯥꯔꯕ ꯇꯨꯡ ꯑꯃꯨꯕꯤ ꯑꯃꯗꯤ ꯑꯀꯨꯠꯁꯦ ꯆꯠꯂꯒꯦ ꯍꯥꯏꯗꯨꯅ ꯊꯣꯔꯛꯄ ꯃꯇꯝꯅꯤ꯫ ꯊꯣꯛꯂꯛꯄ ꯃꯇꯝꯗꯁꯨ ꯍꯥꯃꯦꯡ ꯑꯁꯤꯅ ꯀꯟꯅ ꯀꯟꯅ ꯈꯣꯡꯏ꯫ ꯃꯥꯅꯤ ꯍꯥꯏꯗꯨꯅ ꯃꯁꯛ ꯇꯥꯛꯅꯤꯡꯂꯤꯕ ꯖꯥꯠꯅꯤ꯫ ꯑꯗꯨꯕꯨ ꯃꯈꯣꯏꯅꯗꯤ ꯀꯔꯤꯃꯠꯇ ꯈꯪꯕ ꯅꯠꯇꯦ꯫ ꯑꯀꯨꯠꯅ, "ꯌꯥꯔꯦ, ꯑꯗꯨꯝ ꯈꯣꯡ ꯂꯩ꯫ ꯆꯥꯔꯗꯤ ꯍꯥꯎꯅꯤꯍꯦ" ꯍꯥꯏꯗꯨꯅ ꯑꯃꯨꯛꯇꯤ ꯁꯣꯜꯍꯧꯏ꯫ ꯑꯁꯨꯝꯅ ꯃꯈꯣꯏꯅ ꯆꯠꯈꯤꯕ ꯃꯇꯝ ꯑꯁꯤꯗ ꯍꯥꯃꯦꯡ ꯑꯁꯤ ꯃꯈꯣꯏ ꯑꯅꯤꯕꯨ ꯆꯠꯈꯤꯅꯨ ꯍꯥꯏꯗꯨꯅ ꯈꯥꯝꯕꯒꯤ ꯃꯑꯣꯡꯗ ꯊꯧꯔꯤ ꯄꯨꯜꯂꯤꯕꯗꯣ ꯍꯦꯛꯇ ꯃꯦ ꯃꯦ ꯈꯣꯡꯗꯨꯅ ꯑꯗꯨꯝ ꯂꯩꯈꯤ꯫ ꯀꯣꯟꯅꯊꯪꯗ ꯃꯉꯛꯁꯝꯗ ꯄꯨꯜꯂꯝꯕ ꯊꯧꯔꯤ ꯑꯁꯤ ꯅꯥꯟꯊꯣꯛꯂꯦ꯫ ꯅꯥꯟꯊꯣꯛꯄꯗꯒꯤ ꯍꯥꯃꯦꯡ ꯑꯁꯤ ꯆꯦꯟꯁꯤꯜꯂꯛꯏ꯫ ꯃꯥꯅꯗꯤ ꯃꯃꯥꯟꯅꯕ ꯑꯣꯏꯕꯒꯤ ꯅꯨꯡꯁꯤꯗꯨꯅ ꯆꯦꯜꯂꯛꯂꯤꯕꯅꯤ꯫ ꯑꯗꯨꯕꯨ ꯃꯈꯣꯏ ꯑꯁꯨꯝ ꯆꯠꯂꯝꯕꯗꯒꯤ ꯃꯃꯥ ꯑꯁꯤꯅ ꯈꯔ ꯂꯥꯞꯅ, "ꯏꯍꯦ, ꯍꯥꯃꯦꯡꯁꯤ ꯅꯥꯟꯊꯣꯛꯈ꯭ꯔꯦ, ꯅꯈꯣꯏ ꯑꯅꯤꯒꯤ ꯃꯅꯥꯛ ꯇꯝꯅ ꯆꯦꯟꯈ꯭ꯔꯦ" ꯍꯥꯏꯗꯨꯅ ꯄꯥꯎ ꯄꯤꯔꯛꯏ꯫ ꯃꯁꯤꯗ ꯑꯅꯤ ꯑꯁꯤꯁꯨ ꯍꯥ ꯍꯥꯗꯨꯅ ꯃꯥꯏ ꯑꯣꯟꯊꯣꯔꯛꯏ꯫ ꯑꯣꯟꯊꯣꯔꯛꯄ ꯃꯇꯝꯗꯗꯤ ꯍꯥꯃꯦꯡ ꯑꯁꯦ ꯃꯈꯣꯏ ꯑꯅꯤꯒꯤ ꯃꯅꯥꯛꯇ ꯌꯥꯡꯅ ꯄꯥꯏꯁꯤꯜꯂꯛꯄꯁꯤ ꯎꯕꯗꯗꯤ ꯑꯀꯨꯠ ꯑꯁꯤ ꯍꯥꯟꯅ ꯍꯦꯛꯇ ꯌꯥꯡꯊꯠꯂꯒ ꯆꯦꯟꯕꯅꯤ꯫ ꯃꯁꯤꯗꯒꯤ ꯑꯃꯨꯕꯤꯁꯨ, "ꯑꯣ ꯏꯃꯥ, ꯑꯩ ꯁꯤꯔꯦ, ꯑꯩ ꯁꯤꯔꯦ" ꯍꯥꯏꯗꯨꯅ ꯆꯦꯜꯂꯤ꯫ ꯃꯈꯣꯏ ꯑꯅꯤꯅ ꯀꯟꯅ ꯆꯦꯟꯕ ꯃꯇꯝꯗ ꯑꯀꯨꯠꯇꯤ ꯈꯨꯗꯤ ꯊꯤꯗꯨꯅ ꯇꯨꯈꯤꯔꯝꯃꯤ꯫ ꯑꯃꯨꯕꯤꯗꯤ ꯈꯔ ꯌꯥꯡꯅ ꯆꯦꯟꯊꯣꯛꯈ꯭ꯔꯦ꯫ ꯑꯀꯨꯠꯅ ꯍꯦꯛ ꯇꯨꯈꯤꯕꯗꯒꯤ ꯍꯥꯃꯦꯡ ꯑꯁꯤꯅꯗꯤ ꯃꯥꯒꯤ ꯃꯔꯨꯞꯅꯤ ꯍꯥꯏꯗꯨꯅ ꯍꯦꯛꯇ ꯀꯣꯟꯁꯤꯟꯗꯨꯅ ꯅꯨꯡꯁꯤꯕꯣꯏ ꯀꯔꯤꯌꯣꯏ ꯑꯗꯨꯝ ꯃꯥꯒꯤ ꯃꯆꯤꯜ ꯑꯁꯤꯅ ꯃꯦ ꯃꯦ ꯈꯣꯡꯂ ꯈꯣꯡꯂꯒ ꯑꯗꯨꯝ ꯇꯧꯔꯤ꯫ ꯃꯇꯝ ꯑꯁꯤꯗ ꯈꯜꯂꯤꯕꯅ ꯍꯥꯃꯦꯡꯅ ꯋꯥꯏꯔꯦ ꯍꯥꯏꯗꯨꯅ ꯈꯟꯕꯅꯤ꯫ ꯑꯀꯨꯠꯁꯦ ꯀꯟꯅ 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 ꯂꯥꯎꯏ, "ꯑꯩꯕꯨ ꯀꯟꯕꯤꯌꯨ, ꯑꯩꯕꯨ ꯀꯟꯕꯤꯌꯨ" ꯍꯥꯏꯗꯨꯅ ꯂꯣꯡꯅ ꯇꯨꯝꯂꯒ ꯂꯥꯎꯏ꯫ ꯃꯇꯝ ꯑꯁꯤꯗ ꯆꯦꯜꯂꯝꯕ ꯑꯃꯨꯕꯤ ꯂꯦꯞꯂꯦ, ꯑꯗꯨꯒ ꯍꯥꯃꯦꯡ ꯑꯁꯤꯒꯤ ꯃꯅꯥꯛꯇ ꯑꯃ ꯆꯦꯟꯁꯤꯜꯂꯛꯏ꯫ ꯃꯅꯥꯛꯇ ꯂꯩꯔꯝꯕ ꯅꯨꯡ ꯈꯪꯗꯦ, ꯆꯦꯛ ꯈꯪꯗꯦ, ꯆꯩ ꯈꯪꯗꯦ ꯄꯥꯏꯔꯒ ꯍꯥꯃꯦꯡ ꯑꯁꯤꯕꯨ ꯍꯦꯛꯇ ꯇꯥꯟꯊꯣꯛꯏ꯫ ꯇꯥꯟꯊꯣꯛꯄ ꯃꯇꯝ ꯑꯁꯤꯗ ꯃꯥꯅꯁꯨ ꯑꯃꯨꯕꯤꯁꯤ ꯎꯕꯗ ꯅꯨꯡꯁꯤꯗꯨꯅ ꯑꯃꯨꯕꯤꯗ ꯑꯃꯨꯛ ꯅꯝꯒꯦ ꯇꯧꯏ꯫ ꯃꯁꯤꯗ ꯑꯃꯨꯕꯤꯁꯤꯅ ꯆꯩꯅ ꯀꯜꯂ ꯀꯜꯂꯒ "ꯆꯪꯂꯛꯀꯅꯨ, ꯆꯪꯂꯛꯀꯅꯨ" ꯍꯥꯏꯅ ꯇꯥꯟꯊꯣꯛꯏ꯫ ꯐꯦꯒꯤ ꯃꯃꯥꯁꯨ ꯈꯔ ꯂꯥꯞꯅ ꯆꯦꯟꯁꯤꯜꯂꯛꯏ꯫ ꯑꯗꯨꯒ ꯃꯉꯛꯁꯝꯗ ꯃꯥꯒꯤ ꯊꯧꯔꯤ ꯀꯣꯡꯒꯣꯏ ꯂꯥꯛꯂꯤꯕꯗꯨꯒꯤꯗꯨꯗ ꯃꯃꯥꯅ ꯇꯥꯞ ꯌꯥꯟꯈ꯭ꯔꯦ꯫ ꯑꯗꯨꯒ ꯍꯥꯃꯦꯡ ꯑꯁꯦ ꯃꯥꯅ ꯆꯤꯡꯊꯣꯛꯏ꯫ ꯍꯥꯃꯦꯡ ꯑꯗꯨꯅ ꯇꯧꯔꯤꯕꯗꯤ ꯇꯁꯦꯡꯅꯃꯛ ꯋꯥꯏꯖꯕ ꯅꯠꯇꯦ, ꯃꯃꯥꯟꯅꯕ ꯑꯅꯤꯗꯨ ꯎꯕꯗꯒꯤ ꯍꯔꯥꯎꯖꯗꯨꯅ ꯇꯧꯔꯤꯕꯅꯤ꯫ ꯑꯗꯨꯕꯨ ꯑꯅꯤ ꯑꯗꯨꯒꯤ ꯋꯥꯈꯜꯗꯅ ꯍꯥꯃꯦꯡꯗꯨꯅ ꯋꯥꯏꯔꯤꯕꯅꯤ ꯍꯥꯏꯕꯒꯤ ꯋꯥꯈꯜꯗ ꯍꯦꯟꯅ ꯀꯤꯈꯤꯕꯅꯤ꯫ ꯃꯃꯥꯅ, "ꯏꯕꯨꯡꯉꯣ, ꯅꯣꯏꯅꯤ ꯁꯥꯎꯅꯨꯀꯣ, ꯅꯣꯏꯅꯤ ꯁꯥꯎꯅꯨꯀꯣ, ꯑꯁꯤꯒꯤ ꯍꯥꯃꯦꯡꯁꯦ ꯃꯇꯥ ꯑꯃꯅꯤ, ꯃꯇꯥ ꯑꯃꯅꯤ" ꯍꯥꯏꯗꯨꯅ ꯑꯗꯨꯝ ꯇꯧꯏ꯫ ꯃꯁꯤꯗꯒꯤ ꯑꯀꯨꯠ ꯑꯃꯗꯤ ꯑꯃꯨꯕꯤꯁꯦ, "ꯏꯃꯥ, ꯑꯩꯈꯣꯏ ꯆꯠꯂꯒꯦ, ꯑꯩꯈꯣꯏ ꯆꯠꯂꯒꯦ" ꯍꯥꯏꯗꯨꯅ ꯃꯈꯣꯏꯁꯦ ꯈꯔ ꯐꯤꯡꯅ ꯆꯠꯂꯤ꯫ ꯆꯠꯄ ꯃꯇꯝ ꯑꯁꯤꯗ ꯍꯥꯃꯦꯡꯅ ꯃꯈꯣꯏ ꯑꯅꯤꯕꯨ ꯌꯦꯡꯂ ꯌꯦꯡꯂꯒ ꯀꯟꯅ ꯀꯟꯅ ꯈꯣꯡꯏ꯫ ꯇꯥꯟꯖꯥꯁꯦ ꯍꯥꯃꯦꯡ ꯑꯁꯤꯒꯤ ꯃꯃꯤꯠꯇꯒꯤ ꯃꯄꯤ ꯇꯥꯔꯛꯏ꯫ ꯃꯃꯥꯅ ꯍꯥꯃꯦꯡ ꯑꯁꯤꯒꯤ ꯃꯉꯛꯁꯝꯗ ꯄꯨꯜꯂꯤꯕ ꯊꯧꯔꯤ ꯀꯣꯡꯒꯣꯏ ꯑꯗꯨꯗ ꯌꯥꯜꯂꯒ ꯆꯤꯡꯕ ꯃꯇꯝ ꯑꯁꯤꯗ ꯍꯥꯃꯦꯡꯁꯤꯒꯤ ꯃꯃꯤꯠꯇꯒꯤ ꯃꯄꯤ ꯇꯥꯕꯁꯤ ꯎꯕꯗ ꯃꯃꯥ ꯑꯁꯤꯁꯨ ꯉꯛꯄꯅ ꯀꯩꯅꯣꯝꯃ ꯇꯧꯏ꯫ ꯉꯥꯏꯍꯥꯛꯇꯪ ꯂꯦꯞꯏ꯫ ꯑꯗꯨꯒ, "ꯀꯔꯤꯒꯤꯅꯣꯅꯦ? ꯀꯔꯤꯒꯤꯅꯣ ꯍꯥꯃꯦꯡ ꯑꯁꯤꯅ ꯄꯤ ꯇꯥꯔꯤꯁꯤꯕꯨ?" ꯍꯥꯏꯗꯨꯅ ꯃꯍꯥꯛꯁꯨ ꯉꯥꯏꯍꯥꯛꯇꯪ ꯉꯛꯆꯥꯟꯅꯅ ꯌꯦꯡꯏ꯫ ꯑꯁꯨꯝꯅ ꯑꯃꯨꯛ ꯍꯥꯃꯦꯡ ꯑꯁꯦ ꯆꯤꯡꯂꯒ ꯄꯨꯔꯛꯏ꯫ ꯍꯥꯃꯦꯡ ꯑꯁꯤ ꯄꯥꯛ ꯆꯠꯂꯣ ꯍꯥꯏꯕ ꯌꯥꯕ ꯅꯠꯇꯦ꯫ ꯃꯈꯣꯏꯒꯤ ꯃꯃꯥꯟꯅꯕ ꯑꯅꯤꯗꯨꯅ ꯆꯠꯈꯤꯕ ꯃꯥꯏꯀꯩ ꯑꯗꯣꯝꯗ ꯌꯦꯡꯂ ꯌꯦꯡꯂꯒ ꯍꯥꯃꯦꯡ ꯑꯁꯤꯅ ꯀꯟꯅ ꯀꯟꯅ ꯈꯣꯡꯍꯧꯔꯤ꯫ ꯃꯃꯥꯟꯅꯕ ꯑꯅꯤꯁꯦ ꯁꯣꯔ ꯐꯨꯏꯅ ꯐꯨꯏꯅ ꯍꯣꯜꯂꯤ꯫ ꯑꯗꯨꯒ ꯃꯌꯨꯝꯂꯣꯝꯗ ꯂꯥꯛꯄ ꯂꯝꯕꯤꯒꯤ ꯃꯇꯝꯅꯤ꯫ ꯃꯇꯝ ꯑꯁꯤꯗ ꯑꯀꯨꯠꯅ, "ꯏꯁ, ꯃꯁꯤꯒꯤ ꯍꯥꯃꯦꯡ ꯑꯁꯤꯗꯤ ꯃꯇꯥ ꯑꯃꯅꯤꯗꯅ꯫ ꯀꯔꯤ ꯍꯥꯏꯔꯨꯕꯩꯅꯣ? ꯆꯥꯔꯗꯤ ꯍꯥꯎꯅꯤ ꯍꯥꯏꯔꯨꯕꯩꯔꯥ ꯃꯥꯅ ꯋꯥꯏꯔꯤꯗꯨꯕꯣ? ꯈꯪꯒꯅꯤ ꯅꯪ, ꯈꯪꯒꯅꯤ ꯅꯪ, ꯑꯩꯅ ꯀꯩꯗꯧꯒꯦ ꯌꯦꯡꯉꯨ꯫" ꯑꯃꯨꯕꯤꯅꯁꯨ, "ꯅꯪꯗ ꯅꯠꯇꯦ, ꯑꯩꯁꯨ ꯋꯥꯏꯔꯛꯂꯤꯕꯅꯤꯅꯦ꯫ ꯑꯩꯒꯤꯗꯤ ꯆꯩ ꯑꯃ ꯄꯥꯏꯍꯧꯕꯒꯤ ꯐꯔꯤꯕꯅꯤ꯫ ꯃꯁꯤ ꯆꯥꯔꯒ ꯐꯒꯗꯕꯅꯤ꯫" ꯑꯁꯨꯝꯅ ꯋꯥ ꯑꯗꯨꯝ ꯉꯥꯡꯅꯔꯤ꯫ ꯑꯗꯨꯝ ꯉꯥꯡꯅꯔꯝꯕꯗꯒꯤ ꯑꯀꯨꯠꯅ ꯍꯥꯏꯅꯔꯛꯏ, "ꯃꯁꯤꯒꯤ ꯍꯥꯃꯦꯡ ꯑꯁꯤꯒ ꯃꯥꯟꯅꯕ ꯑꯃꯈꯛ ꯑꯩ ꯅꯣꯡꯃ ꯎꯈ꯭ꯔꯦꯅꯦ꯫ ꯅꯨꯃꯤꯠꯇꯨ ꯐꯦ ꯑꯩꯈꯣꯏ ꯄꯨꯟꯅ ꯄꯨꯟꯕ ꯅꯨꯃꯤꯠꯇꯨꯒꯤ ꯅꯨꯃꯤꯗꯥꯡꯗꯅꯤ꯫" ꯋꯥꯗꯨ ꯍꯥꯏꯔꯛꯄꯗ ꯑꯃꯨꯕꯤꯅꯁꯨ, "ꯑꯦ, ꯅꯨꯃꯤꯠꯇꯨꯒꯤ ꯅꯨꯃꯤꯗꯥꯡꯗ ꯅꯪ ꯍꯥꯃꯦꯡ ꯊꯦꯡꯅꯕ꯭ꯔꯥ? ꯑꯩꯁꯨ ꯊꯦꯡꯅꯩꯅꯦ꯫ ꯑꯩꯁꯨ ꯑꯩꯅ ꯇꯨꯝꯕ ꯍꯧꯒꯠꯂꯛꯄ ꯃꯇꯝꯗ ꯅꯈꯣꯏ ꯑꯅꯤꯗꯨ ꯎꯗꯦ꯫ ꯑꯗꯨꯕꯨ ꯍꯥꯃꯦꯡ ꯑꯃꯈꯛ ꯑꯩꯒꯤ ꯃꯅꯥꯛꯇ ꯂꯩꯔꯝꯃꯤꯅꯦ꯫ ꯃꯁꯤꯒꯤ ꯍꯥꯃꯦꯡ ꯑꯁꯤ ꯑꯣꯏꯔꯕ꯭ꯔꯥꯅꯦ? ꯐꯤ ꯑꯩꯈꯣꯏꯒꯤ ꯌꯨꯝꯗ ꯂꯥꯛꯂꯤꯕ ꯍꯥꯃꯦꯡ ꯑꯁꯤꯁꯨ ꯃꯇꯣꯝꯇ ꯂꯥꯛꯆꯕꯅꯤ ꯍꯥꯏ꯫ ꯀꯗꯥꯏꯗꯒꯤ ꯍꯥꯃꯦꯡꯅꯣ? ꯃꯄꯨ ꯂꯩꯇꯕ ꯌꯨꯝ, ꯃꯈꯣꯏ ꯌꯨꯝꯗ ꯆꯪꯂꯛꯄ?" ꯑꯁꯨꯝꯅ ꯑꯀꯨꯠꯅꯁꯨ ꯎꯕ, ꯑꯃꯨꯕꯤꯅꯁꯨ ꯎꯕꯁꯤꯗ ꯃꯈꯣꯏ ꯑꯅꯤꯁꯦ ꯉꯥꯏꯍꯥꯛꯇꯪ ꯉꯥꯛꯆꯥꯟꯅꯅ ꯋꯥꯈꯜ ꯀꯌꯥ ꯑꯃ ꯈꯜꯂꯤ꯫ ꯑꯗꯨꯕꯨ ꯋꯥꯈꯜ ꯑꯁꯤ ꯃꯄꯨꯡ ꯐꯥꯕꯗꯤ ꯉꯝꯗ꯭ꯔꯦ꯫ ꯑꯀꯨꯠꯅ ꯑꯃꯨꯛ ꯑꯃꯨꯕꯤꯗ ꯍꯪꯉꯤ, "ꯏꯇꯥꯎ, ꯑꯩ ꯀꯩꯅꯣꯝꯇ ꯍꯪꯒꯦꯕ꯫ ꯅꯣꯡꯃ ꯅꯪꯅ ꯅꯁꯥꯗꯨ ꯇꯥꯎꯔꯒ ꯆꯠꯄ, ꯅꯁꯥꯗꯨ ꯄꯥꯏꯔꯒ ꯆꯠꯄꯗꯨ ꯍꯧꯖꯤꯛ ꯑꯃꯨꯛꯇ ꯄꯥꯏꯌꯨꯅꯦ꯫ ꯑꯗꯣ ꯑꯩꯁꯨ ꯌꯥꯝ ꯌꯦꯡꯅꯤꯡꯉꯦꯕ, ꯑꯩ ꯌꯥꯝ ꯌꯦꯡꯅꯤꯡꯉꯦꯕ" ꯍꯥꯏꯗꯨꯅ ꯑꯀꯨꯠꯅ ꯋꯥꯁꯤ ꯀꯥꯡꯊꯣꯔꯛꯏ꯫ ꯃꯥꯅ ꯀꯥꯡꯊꯣꯔꯛꯂꯤꯕꯗꯤ ꯈꯨꯗꯣꯞ ꯑꯗꯨꯒꯤ ꯃꯔꯝꯗ ꯈꯪꯅꯕ ꯇꯧꯔꯤꯕꯅꯤ꯫ ꯐꯦꯁꯦ ꯐꯅ ꯀꯟꯅ ꯊꯤꯔꯕꯁꯨ ꯐꯦꯒꯤ ꯂꯣꯠꯈꯤꯕꯒꯤ ꯃꯔꯝꯗꯤ ꯃꯥꯅ ꯈꯛꯇ ꯈꯪꯕꯅꯤ, ꯀꯅꯥ ꯑꯃꯠꯇꯅ ꯈꯪꯕ ꯅꯠꯇꯦ꯫ ꯑꯗꯨꯅ ꯐꯦꯁꯤ ꯐꯪꯉꯔꯣꯏ ꯈꯟꯕꯗꯒꯤ ꯃꯥꯅ ꯑꯃꯨꯕꯤꯗ ꯋꯥꯁꯦ ꯀꯥꯡꯊꯣꯔꯛꯄꯅꯤ꯫ ꯑꯃꯨꯕꯤꯅ, "ꯑꯁ, ꯌꯥꯔꯦꯕ, ꯀꯗꯥꯏꯗꯒꯤꯅꯣ? ꯑꯩꯅ ꯆꯨꯝꯅ ꯄꯉꯥꯡ ꯉꯥꯡꯕꯗꯨꯕꯨ ꯅꯈꯣꯏꯅ꯫" ꯃꯇꯝ ꯑꯁꯤꯗ ꯑꯀꯨꯠꯅ, "ꯏꯇꯥꯎ, ꯐꯥꯒꯤ ꯅꯠꯇꯦ꯫ ꯅꯪꯅ ꯇꯥꯎꯔꯒ ꯆꯠꯄ, ꯅꯪꯅ ꯄꯥꯏꯔꯒ ꯆꯠꯄꯁꯦ ꯑꯩꯈꯣꯏ ꯇꯁꯦꯡꯅ ꯑꯃꯨꯛ ꯎꯔꯨꯕꯅꯤ꯫ ꯁꯦ, ꯅꯪꯒꯤ ꯈꯨꯗꯣꯞꯇꯣ ꯄꯨꯊꯣꯛꯑꯣꯕ, ꯑꯃꯨꯛꯇ ꯇꯥꯎ ꯌꯦꯡꯒꯦꯕ꯫ ꯑꯁ, ꯑꯩ ꯀꯩꯁꯨꯝ ꯍꯥꯏꯔꯣꯏꯕ꯫ ꯏꯇꯥꯎ, ꯁꯦ, ꯑꯃꯨꯛꯀ ꯇꯥꯎ ꯍꯥꯏꯕꯅꯤ, ꯑꯃꯨꯛꯇ ꯇꯥꯎꯔꯒ ꯆꯠꯂꯣ ꯍꯥꯏꯕ꯫" ꯇꯣꯏꯅ ꯇꯣꯏꯅ ꯍꯥꯏꯕꯗꯒꯤ ꯑꯃꯨꯕꯤꯁꯨ ꯀꯔꯤ ꯍꯥꯏꯒꯅꯤ? ꯂꯝꯕꯤ ꯑꯁꯦ ꯀꯅꯥꯁꯨ ꯂꯩꯕ ꯅꯠꯇꯦ, ꯂꯝꯍꯥꯡꯅꯤ꯫ ꯃꯈꯣꯏ ꯑꯅꯤꯇꯃꯛ ꯅꯥꯏꯇꯣꯝ ꯇꯥꯅ ꯆꯠꯄꯅꯤ꯫ ꯃꯇꯝ ꯑꯁꯤꯗ ꯑꯃꯨꯕꯤꯅꯁꯨ, "ꯐꯔꯦ ꯏꯇꯥꯎ, ꯑꯩ ꯇꯧꯔꯒꯦ꯫ ꯅꯪ ꯀꯅꯥꯝꯇ ꯇꯥꯊꯣꯛꯀꯅꯨ꯫ ꯃꯤꯀꯨꯞ ꯈꯔꯗꯤ ꯅꯪ ꯃꯤꯠ ꯎꯏꯁꯤꯜꯂꯨ, ꯑꯗꯨꯒ ꯅꯍꯥꯛ ꯅꯥꯀꯣꯡꯁꯨ ꯃꯦꯟꯁꯤꯜꯂꯨ꯫" ꯑꯁꯨꯝꯅ ꯍꯥꯏꯔꯤꯉꯩꯒꯤ ꯃꯇꯝ ꯑꯁꯤꯗ ꯑꯀꯨꯠꯁꯨ ꯃꯃꯥꯟꯅꯕꯅ ꯍꯥꯏꯔꯛꯄꯒꯤ ꯃꯇꯨꯡ ꯏꯟꯅ ꯅꯥꯀꯣꯡ ꯃꯦꯟꯁꯤꯜꯂꯤ, ꯑꯗꯨꯒ ꯃꯤꯠꯁꯨ ꯎꯏꯁꯤꯜꯂꯤ꯫ ꯃꯤꯠ ꯎꯏꯁꯤꯜꯂꯕ ꯃꯇꯝ ꯑꯁꯤꯗ ꯑꯃꯨꯕꯤꯅ ꯃꯁꯥꯗꯨ ꯈꯖꯤꯛꯇꯪ ꯃꯅꯤꯡ ꯍꯟꯗꯣꯛꯂꯒ ꯃꯥꯅ ꯃꯥꯒꯤ ꯍꯦꯂꯣꯏ ꯂꯥꯕ ꯀꯧꯔꯝꯃꯤ꯫ ꯑꯗꯨꯕꯨ ꯇꯥꯟꯖꯥ ꯑꯁꯤꯗ ꯑꯀꯨꯠꯅ ꯃꯥꯁꯤ ꯈꯨꯗꯣꯞ ꯄꯨꯊꯣꯔꯛꯄ꯭ꯔꯥ ꯌꯦꯡꯒꯦ ꯍꯥꯏꯗꯨꯅ ꯃꯃꯤꯠ ꯎꯏꯁꯤꯟꯕ ꯁꯥꯗꯨꯅ ꯃꯃꯤꯠ ꯅꯥꯝꯃꯗꯤ ꯂꯣꯟꯅ ꯄꯥꯡꯉꯝꯃꯤ꯫ ꯑꯗꯨꯕꯨ ꯑꯃꯨꯕꯤꯅ ꯁꯣꯟꯗꯨꯅ ꯀꯧꯔꯤꯕꯁꯤꯗꯤ ꯃꯥꯒꯤ ꯃꯈꯨꯠꯇ ꯈꯨꯗꯣꯞ ꯄꯥꯏꯕꯁꯨ ꯀꯔꯤꯃꯠꯇ ꯎꯗꯦ꯫ ꯃꯁꯤꯗꯒꯤ ꯑꯀꯨꯠꯁꯦ ꯍꯦꯟꯅ ꯉꯛꯄ ꯑꯃꯁꯨ ꯐꯥꯎꯔꯝꯃꯤ꯫ "ꯑꯦ, ꯈꯨꯗꯣꯞ ꯌꯥꯎꯗꯦꯅꯦ, ꯈꯨꯗꯣꯞ ꯌꯥꯎꯗꯦꯅꯦ" ꯍꯥꯏꯗꯨꯅ ꯃꯥꯁꯦ ꯈꯜꯂꯦ꯫ ꯉꯥꯏꯍꯥꯛꯇꯪꯒꯤ ꯃꯇꯨꯡꯗꯗꯤ ꯃꯃꯥꯟꯅꯕ ꯑꯃꯨꯕꯤꯅ ꯍꯥꯏꯔꯛꯏ, "ꯏꯇꯥꯎ, ꯃꯤꯠ ꯄꯥꯡꯊꯣꯛꯎ ꯌꯥꯔꯦ꯫" ꯑꯀꯨꯠ ꯃꯥꯒꯤ ꯃꯤꯠꯇꯨ ꯄꯥꯡꯊꯣꯔꯛꯏ꯫ ꯃꯤꯠ ꯄꯥꯡꯊꯣꯔꯛꯄ ꯃꯇꯝꯗꯗꯤ ꯃꯥꯒꯤ ꯃꯇꯥꯎ ꯑꯃꯨꯕꯤꯁꯦ ꯂꯩꯃꯥꯏ ꯃꯈꯥꯗꯒꯤ ꯈꯖꯤꯛꯇꯪ ꯋꯥꯡꯈꯠꯂꯒ ꯃꯥꯒꯤ ꯃꯁꯥꯁꯦ ꯇꯥꯎꯔꯒ ꯂꯩꯔꯤꯕꯁꯤ ꯎꯔꯦ꯫ ꯃꯁꯤ ꯎꯕꯗꯒꯤ ꯑꯀꯨꯠ ꯍꯦꯟꯅ ꯉꯛꯈ꯭ꯔꯦ꯫ ꯑꯃꯨꯕꯤꯒꯤ ꯃꯅꯥꯛ ꯇꯝꯅ ꯆꯪꯉꯤ꯫ ꯑꯗꯨꯒ, "ꯑꯦ, ꯇꯥꯎꯏꯅꯦ, ꯍꯩꯃꯥ, ꯑꯣꯏ, ꯑꯣꯏ" ꯍꯥꯏꯗꯨꯅ ꯃꯈꯨꯠ ꯑꯁꯤꯅ ꯃꯈꯣꯡꯒ ꯇꯥꯏꯅꯕꯗꯨꯗ ꯅꯥꯜꯂ ꯅꯥꯜꯂꯒ ꯌꯦꯡꯂꯤ꯫ ꯑꯍꯥꯡꯕ ꯃꯇꯦꯛ ꯐꯅꯌꯥꯝ ꯂꯩꯔꯤ꯫ ꯃꯁꯤꯗ ꯑꯀꯨꯠꯅ ꯍꯦꯟꯅ ꯈꯪꯅꯤꯡꯅ ꯑꯃꯨꯛ ꯍꯪꯉꯤ, "ꯏꯇꯥꯎ, ꯅꯪꯒꯤ ꯈꯨꯗꯣꯞꯇꯤ ꯀꯗꯥꯏꯅꯣ? ꯈꯨꯗꯣꯞꯀ ꯁꯣꯜꯂꯒ ꯀꯧꯗꯕ꯭ꯔꯥ ꯅꯪꯕꯣ?" ꯋꯥꯗꯨ ꯍꯥꯏꯔꯛꯄꯗ ꯑꯃꯨꯕꯤꯅ, "ꯃꯥꯅꯤ ꯀꯩꯅꯣ, ꯑꯩꯅ ꯁꯣꯜꯂꯤꯗꯣ ꯈꯨꯗꯣꯞꯀꯤ ꯃꯇꯦꯡꯗꯒꯤꯅꯤ꯫" ꯃꯍꯥꯛꯅꯗꯤ ꯋꯥꯍꯩ ꯑꯁꯤ ꯁꯦꯝꯖꯤꯟ ꯁꯥꯖꯤꯜꯂꯒ ꯈꯨꯝꯂꯤꯕꯅꯤ꯫ ꯑꯗꯨꯕꯨ ꯑꯀꯨꯠꯅꯗꯤ ꯂꯣꯟꯅ ꯂꯨꯝꯂꯒ ꯌꯦꯡꯈ꯭ꯔꯕꯅꯤꯅ ꯂꯣꯏꯅ ꯈꯪꯈ꯭ꯔꯕꯅꯤ꯫ ꯑꯀꯨꯠꯅ ꯍꯥꯏꯔꯛꯏ, "ꯏꯇꯥꯎ, ꯑꯩꯉꯣꯟꯗ ꯑꯣꯏꯗꯕ ꯉꯥꯡꯒꯅꯨ꯫ ꯍꯧꯖꯤꯛ ꯅꯪꯅ ꯁꯣꯜꯂꯤꯕꯅꯦꯅ ꯁꯣꯜꯂꯤꯕ, ꯅꯪꯅ ꯇꯧꯔꯤꯕꯁꯤꯡ ꯑꯗꯣ ꯑꯩꯒꯤ ꯃꯤꯠꯁꯤꯅ ꯎꯍꯧꯏ꯫ ꯑꯩ ꯃꯤꯠ ꯎꯁꯤꯟꯕ ꯁꯥꯗꯨꯅ ꯌꯦꯡꯈꯤꯕꯅꯤ꯫ ꯅꯪ ꯈꯨꯗꯣꯞ ꯌꯥꯎꯗꯦ, ꯅꯪ ꯈꯨꯗꯣꯞ ꯌꯥꯎꯗꯦ꯫ ꯏꯇꯥꯎ, ꯁꯦꯡꯅ ꯍꯥꯏꯌꯨ, ꯑꯩꯒꯤ ꯆꯤꯡꯅꯕꯁꯦ ꯑꯃꯨꯛꯇ ꯀꯣꯛꯍꯟꯕꯤꯌꯨ꯫ ꯑꯩꯁꯨ ꯅꯪꯉꯣꯟꯗ ꯋꯥ ꯑꯃ ꯍꯥꯏꯒꯦ ꯇꯧꯕꯅꯤ꯫" ꯑꯃꯨꯕꯤ ꯀꯔꯤ ꯈꯨꯝꯅꯤ? ꯃꯥꯒꯤ ꯅꯥꯀꯟꯗ ꯂꯩꯔꯤꯕ ꯃꯥꯒꯤ ꯍꯦꯂꯣꯏ ꯂꯥꯕꯗꯨꯗ ꯃꯨꯟꯅ ꯌꯦꯡꯉꯤ꯫ ꯑꯗꯨꯕꯨ ꯍꯦꯂꯣꯏ ꯂꯥꯕꯗꯨꯅꯗꯤ ꯃꯥꯒꯤ ꯃꯔꯝꯗ ꯍꯥꯏꯗꯣꯛꯀꯅꯨ ꯍꯥꯏꯕꯗꯒꯤ ꯑꯃꯨꯕꯤꯁꯦ ꯃꯥꯒꯤ ꯊꯣꯛꯄ ꯁꯦꯝꯖꯤꯟ ꯁꯥꯖꯤꯟꯕ ꯋꯥ ꯀꯌꯥ ꯑꯃ ꯇꯧꯔꯒ, "ꯏꯇꯥꯎ, ꯑꯁꯦꯡꯕꯅꯤ, ꯑꯩ ꯅꯉꯣꯟꯗ ꯎꯍꯟꯗꯅ ꯂꯣꯟꯅ ꯄꯥꯏꯕꯅꯤ꯫" ꯋꯥꯗꯨ ꯍꯥꯏꯔꯛꯄꯗ ꯑꯀꯨꯠꯅ, "ꯑꯗꯨꯗꯤ ꯅꯍꯥꯛ ꯈꯨꯗꯣꯞ ꯀꯌꯥ ꯄꯥꯏꯕ?" ꯑꯃꯨꯕꯤ ꯈꯨꯝꯐꯝ ꯈꯪꯈꯤꯗ꯭ꯔꯦ꯫ "ꯀꯩꯅꯣ ꯍꯥꯏꯔꯤꯕ ꯋꯥꯗꯨꯕꯨ? ꯈꯨꯗꯣꯞꯄꯨ ꯀꯌꯥ ꯄꯥꯏꯅꯤ ꯍꯥꯏꯒꯦ?" ꯍꯦ꯫ ꯑꯀꯨꯠꯅ ꯑꯃꯨꯛ ꯈꯨꯝꯃꯦ, "ꯏꯇꯥꯎ, ꯑꯣꯏꯗꯕ ꯉꯥꯡꯒꯅꯨ꯫ ꯑꯩ ꯅꯪꯉꯣꯟꯗ ꯑꯁꯦꯡꯕ ꯋꯥ ꯑꯃꯈꯛ ꯍꯥꯏꯒꯦ ꯇꯧꯕꯅꯤ꯫ ꯅꯪꯅ ꯉꯁꯤ ꯑꯣꯏꯔꯤꯕ, ꯅꯪꯅ ꯉꯁꯤ ꯉꯝꯂꯤꯕ ꯃꯍꯩ ꯑꯁꯤ ꯀꯔꯤꯗꯒꯤꯅꯣ ꯍꯥꯏꯌꯨ꯫ ꯑꯩ ꯅꯪꯉꯣꯟꯗ ꯋꯥ ꯑꯃꯇ ꯍꯥꯏꯒꯦ, ꯅꯪꯉꯣꯟꯗ ꯋꯥ ꯑꯃꯇ ꯍꯥꯏꯒꯦ" ꯍꯥꯏꯔꯛꯏ꯫ ꯑꯗꯨꯝꯅ ꯌꯥꯝꯅ ꯁꯦꯔꯤꯌꯁ ꯑꯣꯏꯅ ꯋꯥꯁꯦ ꯍꯥꯏꯔꯛꯄꯗꯒꯤꯗꯤ ꯃꯅꯥꯛꯇ ꯂꯩꯔꯤꯕ ꯍꯦꯂꯣꯏ ꯂꯥꯕꯅ ꯀꯔꯤꯒꯨꯝꯕ ꯈꯔ ꯍꯥꯏꯈ꯭ꯔꯣ ꯍꯥꯏꯗꯨꯅ ꯍꯥꯏꯔꯛꯏ꯫ ꯃꯁꯤꯗꯒꯤ ꯑꯃꯨꯕꯤꯅ ꯈꯨꯝꯃꯤ, "ꯏꯇꯥꯎ, ꯑꯩ ꯅꯪꯉꯣꯟꯗ ꯑꯣꯏꯗꯕ ꯉꯥꯡꯈ꯭ꯔꯦ꯫ ꯑꯩꯅ ꯁꯣꯜꯂꯤꯕ ꯃꯍꯩ ꯑꯁꯤꯗꯤ ꯈꯨꯗꯣꯞꯀꯤ ꯃꯍꯩ ꯅꯠꯇꯦ꯫ ꯑꯩꯗꯤ ꯈꯨꯗꯣꯞꯀꯤ ꯃꯍꯩꯁꯨ ꯍꯩꯇꯦ꯫ ꯑꯩ ꯅꯪꯉꯣꯟꯗ ꯑꯣꯏꯗꯕ ꯈꯔ ꯉꯥꯡꯈ꯭ꯔꯦ꯫" ꯑꯗꯨꯝꯅ ꯍꯥꯏꯔꯛꯄꯗꯒꯤꯗꯤ ꯍꯧꯖꯤꯛꯇꯤ ꯃꯥꯒꯤ ꯆꯤꯡꯅꯕꯁꯤ ꯀꯣꯛꯂꯦ ꯈꯜꯂꯗꯨꯅ, ꯑꯁꯤ ꯑꯣꯏꯔꯗꯤ ꯑꯩꯁꯨ ꯍꯥꯏꯗꯣꯛꯂꯒꯦ ꯍꯥꯏꯕꯒꯤ ꯃꯇꯥꯒꯨꯝ ꯑꯀꯨꯠꯅ ꯍꯥꯏꯔꯛꯏ, "ꯏꯇꯥꯎ, ꯅꯪ ꯑꯩꯕꯨꯗꯤ ꯂꯥꯟꯅ ꯈꯟꯅꯨ꯫ ꯅꯣꯡꯃ ꯑꯩꯈꯣꯏ ꯄꯨꯟꯅ ꯀꯦꯇꯨꯀꯤ ꯊꯤꯟꯕ ꯆꯠꯄ ꯅꯨꯃꯤꯠꯇꯨꯗ ꯅꯪꯅ ꯈꯨꯗꯣꯞꯀꯤ ꯃꯇꯦꯡꯗꯒꯤ ꯑꯁꯨꯝꯅ ꯄꯥꯏꯕ ꯇꯥꯎꯕ ꯉꯝꯃꯤ ꯍꯥꯏꯕꯗꯣ, ꯃꯗꯨꯒꯤ ꯋꯥꯗꯨ ꯇꯥꯔꯨꯕꯗꯒꯤ ꯐꯦꯅ ꯅꯪꯒꯤ ꯈꯨꯗꯣꯞ ꯑꯗꯨꯒꯤ ꯃꯍꯩꯗꯣ ꯃꯥꯁꯨ ꯌꯥꯝꯅ ꯄꯥꯝꯈꯤ꯫ ꯃꯁꯤꯗꯒꯤ ꯃꯍꯥꯛꯅ ꯑꯩꯈꯣꯏ ꯑꯍꯨꯝ ꯅꯣꯡꯃ ꯅꯨꯃꯤꯗꯥꯡ ꯄꯨꯟꯕ ꯅꯨꯃꯤꯠꯇꯨꯗ ꯅꯪꯒꯤ ꯐꯨꯔꯤꯠꯈꯥꯎꯗꯒꯤ ꯈꯨꯗꯣꯞ ꯑꯃꯈꯛ ꯃꯥꯅ ꯂꯧꯊꯣꯛꯈꯤꯕꯅꯤ꯫ ꯈꯨꯗꯣꯞꯇꯣ ꯃꯥꯅ ꯄꯥꯏꯔꯒ ꯂꯣꯠꯈꯤꯕꯅꯤ꯫" ꯋꯥꯗꯨ ꯍꯥꯏꯔꯛꯄꯗꯒꯤꯗꯤ ꯑꯃꯨꯕꯤꯁꯦ ꯋꯥꯔꯤꯁꯤ ꯄꯣꯞ ꯇꯥꯔꯔꯦ꯫ ꯃꯥꯒꯤ ꯈꯨꯗꯣꯞ ꯑꯃ ꯃꯥꯡꯈꯤꯕꯗꯣ ꯅꯤꯡꯁꯤꯡꯂꯛꯏ꯫ ꯑꯗꯨꯗꯒꯤ ꯍꯦꯂꯣꯏ ꯂꯥꯕꯁꯤꯁꯨ ꯋꯥꯔꯤ ꯑꯗꯨ ꯃꯨꯟꯅ ꯇꯥꯔꯔꯦ꯫ ꯑꯃꯨꯕꯤꯅ, "ꯍꯥ? ꯈꯨꯗꯣꯞꯇꯨ ꯃꯥꯅ ꯄꯥꯏꯈꯤꯕ?" ꯑꯀꯨꯠꯅ ꯈꯨꯝꯃꯤ, "ꯃꯥꯅ ꯄꯥꯏꯈꯤꯕꯅꯤ꯫ ꯑꯗꯨꯅ ꯅꯍꯥꯛꯅ ꯈꯨꯗꯣꯞꯇꯨꯒꯤ ꯃꯇꯦꯡꯗꯒꯤ ꯈꯨꯗꯣꯞꯇꯨꯒꯤ ꯃꯍꯩꯅ ꯄꯥꯏꯕ ꯉꯝꯅꯤ ꯍꯥꯏꯕꯗꯨꯗ ꯃꯥꯅ ꯄꯥꯏꯈꯤꯕꯅꯤ꯫ ꯍꯣꯏ, ꯑꯩꯁꯨ ꯊꯕꯛ ꯑꯗꯨ ꯌꯥꯎꯏ꯫ ꯑꯩꯈꯣꯏꯁꯨ ꯋꯥꯈꯜꯁꯨ ꯊꯦꯜꯂꯨꯕꯗꯒꯤ ꯇꯧꯔꯨꯕꯅꯤ꯫ ꯑꯗꯨꯕꯨ ꯍꯧꯖꯤꯛꯇꯤ ꯏꯃꯥꯟꯅꯕ ꯐꯦꯗꯨ ꯃꯥꯡꯈ꯭ꯔꯦ꯫ ꯈꯨꯗꯣꯞ ꯑꯗꯣ ꯏꯔꯪ ꯂꯪꯉꯤ꯫ ꯈꯨꯗꯣꯞ ꯑꯗꯨꯅ ꯀꯔꯤ ꯀꯝꯗꯧꯕ? ꯑꯗꯨꯒꯤ ꯃꯍꯩꯅ ꯑꯃꯨꯛ ꯀꯔꯤ ꯀꯝꯗꯧꯕ?" ꯃꯁꯤꯗꯒꯤ ꯑꯃꯨꯕꯤ ꯈꯨꯝꯐꯝ ꯀꯔꯤꯃꯠꯇ ꯈꯪꯈꯤꯗ꯭ꯔꯦ꯫ ꯀꯔꯤ ꯍꯥꯏꯅ ꯈꯨꯝꯒꯅꯤ? ꯈꯨꯗꯤꯡꯃꯛꯁꯤꯡ ꯑꯁꯤꯗꯤ ꯃꯥꯒ ꯄꯨꯜꯂꯤꯕ ꯍꯦꯂꯣꯏ ꯂꯥꯕꯁꯤꯅ ꯇꯧꯈꯤꯕ ꯊꯧꯔꯥꯡ ꯉꯥꯛꯇꯅꯤ꯫ ꯈꯨꯗꯣꯞ ꯑꯗꯨꯒꯤ ꯃꯇꯤꯛ ꯃꯌꯥꯏ, ꯃꯥꯒꯤ ꯃꯍꯩꯗꯤ ꯑꯃꯨꯕꯤꯅ ꯀꯔꯤꯃꯠꯇ ꯈꯪꯕ ꯅꯠꯇꯦ꯫ ꯑꯃꯨꯕꯤꯅ ꯃꯥꯒꯤ ꯃꯥꯏꯊꯣꯡ ꯑꯁꯤ ꯑꯣꯟꯊꯣꯛꯇꯨꯅ ꯍꯦꯂꯣꯏ ꯂꯥꯕꯗꯨꯗ ꯃꯨꯟꯅ ꯌꯦꯡꯉꯤ꯫ ꯀꯔꯤ ꯀꯝꯗꯧꯁꯤꯒꯦ, ꯀꯔꯤ ꯄꯥꯎꯈꯨꯝ ꯄꯤꯈꯣꯒꯦ ꯍꯥꯏꯗꯨꯅ ꯃꯥꯅ ꯌꯦꯡꯂꯤꯕꯅꯤ꯫ ꯇꯥꯟꯖꯥ ꯑꯁꯤꯗ ꯋꯥꯔꯤ ꯑꯗꯨ ꯃꯈꯥ ꯇꯥꯅ ꯍꯪꯉꯨ꯫ ꯅꯕꯥꯅꯤ ꯀꯗꯥꯏ ꯀꯗꯥꯏꯗ ꯂꯣꯠꯄꯅꯣ, ꯀꯗꯥꯏꯗ ꯆꯦꯟꯕꯅꯣ ꯍꯥꯏꯕꯗꯨ ꯍꯪꯉꯨ ꯍꯥꯏꯗꯨꯅ ꯍꯦꯂꯣꯏ ꯂꯥꯕꯗꯨꯅ ꯍꯥꯏꯔꯛꯄꯗꯒꯤ ꯑꯃꯨꯕꯤꯅ ꯋꯥꯁꯤ ꯍꯪꯉꯤ꯫ ꯃꯇꯝ ꯑꯁꯤꯗ ꯑꯀꯨꯠꯅ ꯋꯥꯔꯤ ꯈꯨꯗꯤꯡꯃꯛ ꯄꯨꯟꯅ ꯇꯥꯛꯊꯣꯛꯂꯛꯏ꯫ "ꯅꯪꯅ ꯌꯨ ꯉꯥꯎꯔꯒ ꯇꯥꯍꯧꯔꯕ ꯇꯨꯡ ꯑꯩꯈꯣꯏꯁꯦ ꯈꯔ ꯂꯥꯞꯅ ꯆꯦꯟꯕꯅꯤ꯫ ꯑꯗꯨꯒ ꯂꯧꯕꯨꯛ ꯃꯇꯥꯏ ꯂꯝꯍꯥꯡ ꯑꯃꯗ ꯑꯩꯈꯣꯏꯁꯦ ꯂꯦꯞꯄꯤ꯫ ꯑꯩꯒ ꯃꯥꯒꯁꯦ ꯀꯔꯤ ꯃꯔꯣꯟ ꯁꯣꯟꯒꯗꯒꯦ, ꯈꯨꯗꯣꯞ ꯑꯗꯨꯒꯤ ꯃꯔꯝꯗ ꯈꯪꯗꯕꯅ꯫ ꯏꯕꯥꯅꯤ ꯑꯃꯨꯛ ꯅꯪꯒꯤ ꯃꯅꯥꯛꯇ ꯑꯃ ꯂꯥꯛꯁꯤ, ꯅꯪꯉꯣꯟꯗꯒꯤ ꯋꯥꯔꯣꯜꯁꯦ ꯍꯪꯁꯤ ꯍꯥꯏꯗꯨꯅ ꯂꯥꯛꯄ ꯃꯇꯝꯅꯤ꯫ ꯑꯩꯅ ꯃꯥꯡ ꯊꯥꯏ, ꯃꯥꯅ ꯇꯨꯡꯗ ꯂꯩꯍꯧꯕꯅꯤ꯫ ꯑꯗꯨꯕꯨ ꯌꯥꯝꯅ ꯀꯨꯏꯅ ꯀꯥꯟꯅꯈꯤꯕ ꯃꯇꯝ ꯅꯠꯇꯦ꯫ ꯑꯩꯅ ꯑꯣꯟꯊꯣꯔꯛꯄ ꯃꯇꯝꯗꯗꯤ ꯃꯍꯥꯛꯁꯤ ꯂꯩꯔꯝꯗꯦ꯫ ꯑꯩꯅ ꯍꯥꯏꯕꯗꯨꯅꯤ, ꯃꯇꯝ ꯑꯗꯨꯗ ꯑꯩꯉꯣꯟꯗ ꯍꯥꯃꯦꯡ ꯑꯃꯈꯛ ꯌꯥꯝꯅ ꯇꯣꯏꯅ ꯌꯦꯠꯂꯝꯃꯤ꯫ ꯏꯅꯥꯛꯇ ꯈꯣꯡꯂ ꯈꯣꯡꯂꯒ ꯍꯥꯃꯦꯡ ꯑꯗꯨꯅ ꯑꯩꯉꯣꯟꯗ ꯌꯦꯠꯂꯝꯃꯤ꯫" ꯑꯃꯨꯕꯤꯅ, "ꯍꯣꯏꯅꯦ, ꯅꯨꯃꯤꯠꯇꯨꯗ ꯑꯩꯒꯤ ꯃꯅꯥꯛꯇꯁꯨ ꯍꯥꯃꯦꯡ ꯑꯃ ꯂꯥꯛꯑꯝꯃꯤ꯫ ꯑꯗꯨꯒ ꯑꯩꯉꯣꯟꯗ ꯍꯦꯛꯇ ꯃꯥꯅ ꯑꯣꯠꯄꯁꯤ ꯀꯩꯅꯣꯅꯦ?" ꯑꯗꯨꯝꯅ ꯍꯥꯏꯅꯔꯛꯄ ꯋꯥꯔꯤ ꯑꯁꯤꯗ ꯍꯦꯂꯣꯏ ꯂꯥꯕꯁꯦ ꯋꯥꯔꯤꯁꯤ ꯃꯨꯟꯅ ꯇꯥꯔꯕ ꯇꯨꯡ ꯃꯍꯥꯛꯁꯦ ꯋꯥꯈꯜ ꯑꯃ ꯂꯥꯛꯄ ꯃꯥꯜꯂꯦ꯫ ꯑꯃꯨꯕꯤꯅ ꯃꯈꯥ ꯇꯥꯅ ꯍꯥꯏꯔꯤ, "ꯏꯁ, ꯈꯨꯗꯣꯞꯇꯨꯒꯤ ꯃꯍꯩꯗꯨꯗꯤ ꯃꯥꯗꯤ ꯀꯔꯝꯅ ꯈꯪꯗꯣꯏꯕ? ꯀꯔꯝꯅ ꯁꯣꯗꯣꯏꯕ? ꯑꯩꯁꯨ ꯈꯪꯕ ꯅꯠꯇꯦ꯫ ꯅꯨꯃꯤꯠꯇꯣ ꯑꯩꯒꯤꯁꯨ ꯑꯍꯥꯟꯕ ꯊꯦꯡꯅꯕ ꯅꯨꯃꯤꯠꯅꯤ ꯈꯨꯗꯣꯞ ꯑꯗꯣ꯫ ꯈꯨꯗꯣꯞꯇꯨꯒꯤ ꯃꯔꯝꯗ ꯑꯩ ꯀꯔꯤꯃꯠꯇ ꯈꯪꯗꯦ꯫ ꯑꯩꯅ ꯅꯈꯣꯏꯗ ꯑꯣꯏꯗꯕ ꯉꯥꯡꯂꯕ ꯅꯨꯃꯤꯠ ꯑꯗꯨꯃꯛꯇꯗ ꯈꯨꯗꯣꯞꯇꯣ ꯐꯪꯕꯅꯤ꯫ ꯃꯥꯒꯤ ꯏꯔꯪ ꯂꯪꯕ ꯀꯔꯤꯒꯨꯝꯕ ꯄꯣꯠꯁꯛ ꯑꯃ ꯃꯥꯟꯕꯗꯒꯤ ꯑꯩꯅ ꯄꯥꯏꯁꯤꯟꯖꯕꯅꯤ꯫ ꯏꯁ, ꯑꯗꯨꯒ ꯃꯥꯗꯤ ꯑꯣꯟꯊꯣꯛꯅ ꯂꯥꯞꯅ ꯆꯦꯟꯈ꯭ꯔꯕ ꯑꯣꯏꯔꯦꯗꯣ꯫ ꯃꯥꯗꯤ ꯃꯍꯩꯗꯨ ꯈꯪꯗꯕꯅ ꯌꯣꯡꯅ ꯌꯨꯕꯤ ꯀꯣꯜꯂꯒ ꯀꯞꯄꯒꯤ ꯃꯑꯣꯡ ꯂꯩꯔꯝꯃꯅꯤ꯫ ꯀꯃꯥꯏ ꯊꯤꯁꯤꯒꯦ, ꯀꯃꯥꯏ ꯊꯤꯁꯤꯒꯦ ꯍꯥꯏꯔꯤꯉꯩ ꯃꯇꯝ ꯑꯁꯤꯗ ꯉꯁꯥꯏ ꯃꯈꯩ ꯃꯥꯕꯨ ꯇꯥꯎꯍꯜꯂꯝꯕꯁꯦ ꯍꯦꯂꯣꯏ ꯂꯥꯕꯗꯨꯅꯅꯤ꯫ ꯍꯦꯂꯣꯏ ꯂꯥꯕꯁꯤ ꯃꯈꯣꯏꯒꯤ ꯃꯅꯥꯛꯇꯒꯤ ꯈꯔ ꯂꯥꯞꯅ ꯄꯥꯏꯊꯣꯛꯈꯤꯕ ꯃꯥꯜꯂꯤ꯫ ꯃꯇꯝ ꯑꯁꯤꯗ ꯇꯥꯎꯔꯒ ꯂꯩꯔꯝꯕ ꯑꯃꯨꯕꯤꯁꯦ ꯂꯃꯥꯏꯗ ꯄꯣꯞ ꯇꯥꯔꯛꯏ꯫ "ꯐꯨꯜꯂꯤꯅꯦ!" ꯑꯁꯨꯝꯅ ꯍꯥꯏꯔꯒ ꯌꯦꯡꯊꯣꯔꯛꯏ꯫ ꯈꯔ ꯁꯥꯟꯅ ꯍꯦꯂꯣꯏ ꯂꯥꯕꯅ ꯄꯥꯏꯈꯤꯕꯁꯦ ꯃꯥꯒꯤ ꯃꯤꯠꯇ ꯎꯍꯧꯔꯤ꯫ ꯃꯍꯥꯛꯁꯨ ꯌꯥꯝꯅ ꯃꯨꯟꯅ ꯌꯦꯡꯍꯧꯏ꯫ ꯃꯇꯝ ꯑꯁꯤꯗ ꯃꯃꯥꯟꯅꯕ ꯑꯀꯨꯟꯅ, "ꯑꯦ, ꯀꯩꯅꯣ? ꯍꯧꯖꯤꯛꯀ ꯇꯥꯎꯔꯝꯕ ꯅꯪ ꯃꯈꯥ ꯇꯥꯔꯛꯏꯗꯨꯕꯣ? ꯀꯩꯗꯧꯔꯒꯦ? ꯀꯗꯥꯏꯗꯅꯣ ꯌꯦꯡꯉꯤꯗꯨꯕꯣ?" ꯑꯃꯨꯕꯤꯅ, "ꯀꯩꯁꯨꯝ ꯅꯠꯇꯦ, ꯀꯩꯁꯨꯝ ꯅꯠꯇꯦ꯫" ꯑꯁꯨꯝꯅ ꯑꯗꯨꯝ ꯌꯦꯡꯂꯒ ꯂꯩꯔꯤ꯫ ꯃꯍꯥꯛꯁꯦ ꯍꯦꯂꯣꯏ ꯂꯥꯕꯅ ꯐꯤꯡꯅ ꯄꯥꯏꯈ꯭ꯔꯤꯕꯁꯤ ꯀꯔꯤ ꯃꯔꯝꯒꯤꯅꯣ ꯍꯥꯏꯗꯨꯅ ꯋꯥꯈꯜ ꯑꯃꯗꯤ ꯈꯜꯂꯤ꯫ ꯑꯁꯨꯝꯅ ꯃꯍꯥꯛꯅ ꯍꯦꯂꯣꯏ ꯂꯥꯕꯁꯤꯕꯨ ꯂꯣꯟꯅ ꯂꯣꯟꯅ ꯀꯧꯏ, ꯑꯗꯨꯕꯨ ꯁꯨꯡꯂꯥꯛ ꯂꯥꯛꯇ꯭ꯔꯦ꯫ ꯀꯔꯤꯒꯨꯝꯕ ꯊꯕꯛ ꯑꯃꯗꯤ ꯂꯩꯔꯕ꯭ꯔꯥ ꯍꯥꯏꯗꯨꯅ ꯑꯃꯨꯕꯤꯅ ꯆꯤꯡꯅꯩ꯫ ꯃꯁꯤꯗꯒꯤ ꯃꯈꯣꯏꯁꯦ ꯂꯝꯄꯥꯛꯁꯤꯗ ꯐꯝꯂꯒ ꯅꯨꯃꯤꯠꯇꯨꯒꯤ ꯊꯣꯛꯈꯤꯕ ꯊꯧꯗꯣꯛꯁꯤꯡꯒꯤ ꯋꯥꯔꯤꯁꯤꯡ ꯑꯁꯦ ꯃꯊꯪ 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 ꯑꯗꯨꯝ ꯍꯪꯂꯔꯤ꯫ ꯑꯁꯨꯝꯅ ꯋꯥꯔꯤ ꯑꯗꯨꯝ ꯁꯥꯕꯁꯦ ꯃꯇꯝ ꯐꯅꯌꯥꯝ ꯊꯦꯡꯖꯤꯜꯂꯛꯂꯦ꯫ ꯃꯇꯝ ꯈꯔ ꯊꯦꯡꯖꯤꯜꯂꯛꯄ ꯃꯇꯝꯗꯗꯤ ꯍꯦꯂꯣꯏ ꯂꯥꯕꯁꯤ ꯑꯃꯨꯛ ꯍꯟꯅ ꯑꯃꯨꯕꯤꯒꯤ ꯃꯅꯥꯛ ꯇꯝꯅ ꯄꯥꯏꯔꯒ ꯂꯥꯛꯏ꯫ ꯃꯅꯥꯛꯇ ꯂꯩꯔꯕ ꯇꯨꯡ ꯑꯃꯨꯕꯤꯅ ꯃꯥꯒꯤ ꯃꯃꯥꯟꯅꯕ ꯑꯀꯨꯠꯇ ꯍꯥꯏꯔꯝꯃꯤ, "ꯏꯇꯥꯎ, ꯉꯥꯏꯍꯥꯛꯇ ꯐꯝꯃꯣ, ꯑꯩ ꯃꯄꯥꯟ ꯂꯝꯗ ꯊꯣꯛꯂꯛꯀꯦ꯫" ꯑꯁ꯭ꯋꯥꯏ ꯐꯥꯎꯕ ꯊꯣꯛꯈ꯭ꯔꯦ꯫ ꯍꯦꯂꯣꯏ ꯂꯥꯕꯁꯤ ꯃꯥꯒꯤ ꯃꯅꯥꯛꯇ ꯂꯩꯔꯔꯦ꯫ ꯋꯥꯔꯤ ꯁꯥꯟꯅꯩ꯫ "ꯀꯔꯤꯒꯤꯅꯣ ꯑꯗꯨꯛ ꯌꯥꯡꯅ ꯄꯥꯏꯔꯤꯗꯨꯕꯣ? ꯆꯠꯂꯒꯦ ꯀꯥꯏꯁꯨ ꯍꯥꯏꯔꯝꯗꯦ, ꯑꯩꯕꯨ ꯏꯟꯊꯨꯔꯒ ꯊꯝꯂꯝꯃꯤꯅꯦ꯫ ꯀꯔꯤꯒꯤꯅꯣꯕ? ꯀꯗꯥꯏ ꯆꯠꯂꯨꯔꯤꯅꯣ?" ꯃꯇꯝ ꯑꯁꯤꯗ ꯍꯦꯂꯣꯏ ꯂꯥꯕꯗꯨꯅ ꯍꯥꯏꯔꯛꯏ, "ꯅꯈꯣꯏꯅ ꯉꯁꯥꯏ ꯍꯥꯃꯦꯡꯒꯤ ꯋꯥꯔꯤ ꯁꯥꯕ꯭ꯔꯥ? ꯍꯥꯃꯦꯡꯗꯣ ꯅꯈꯣꯏꯒꯤ ꯅꯇꯥꯎꯗꯨꯅ ꯑꯣꯟꯈ꯭ꯔꯦ꯫ ꯈꯨꯗꯣꯞ ꯑꯗꯨꯒꯤ ꯃꯍꯩꯗꯣ ꯑꯩ ꯈꯪꯂꯦ꯫ ꯍꯥꯃꯦꯡ ꯑꯣꯟꯕꯒꯤ ꯃꯍꯩꯅꯤ ꯍꯥꯏ꯫" ꯋꯥꯗꯣ ꯍꯥꯏꯔꯛꯄꯗꯒꯤꯗꯤ ꯑꯃꯨꯕꯤꯁꯦ ꯋꯥꯈꯜ ꯂꯥꯛꯂꯦ꯫ "ꯑꯣ, ꯍꯥꯃꯦꯡ, ꯍꯥꯃꯦꯡ꯫" ꯃꯁꯤꯗꯒꯤ ꯌꯥꯝꯅ ꯊꯨꯅ ꯃꯥꯒꯤ ꯃꯥꯏꯊꯣꯡ ꯑꯁꯦ ꯑꯣꯟꯁꯤꯜꯂꯛꯏ꯫ ꯑꯗꯨꯒ ꯃꯃꯥꯟꯅꯕ ꯑꯀꯨꯠꯇ ꯌꯦꯡꯂꯒ, "ꯏꯇꯥꯎ, ꯂꯩꯔꯦ, ꯂꯩꯔꯦ, ꯐꯦ ꯂꯩꯔꯦ, ꯂꯝ ꯍꯦꯟꯕ ꯏꯇꯥꯎꯗꯨ ꯂꯩꯔꯦꯅꯦ꯫ ꯂꯥꯎ, ꯏꯇꯥꯎ ꯂꯩꯔꯦ ꯂꯥꯎ" ꯍꯥꯏꯗꯨꯅ ꯃꯈꯣꯏ ꯑꯅꯤꯁꯤ ꯆꯠꯅꯕ ꯇꯧꯏ꯫ ꯑꯗꯨꯕꯨ ꯑꯃꯨꯛ ꯈꯣꯡ ꯊꯥꯡꯒꯦ ꯇꯧꯔꯕ ꯃꯇꯝ ꯑꯁꯤꯗ ꯑꯃꯨꯕꯤ ꯆꯞ ꯂꯦꯞꯈ꯭ꯔꯦ꯫ ꯑꯗꯨꯒ ꯃꯥꯅ ꯂꯣꯟꯅ ꯁꯣꯜꯂꯤ꯫ "ꯑꯗꯨꯒ ꯑꯃꯨꯛ ꯍꯟꯅ ꯃꯤꯗꯤ ꯀꯔꯝꯅ ꯎꯠꯍꯟꯒꯅꯤ? ꯈꯨꯗꯣꯞꯇꯨꯗꯤ?" ꯑꯁꯨꯝꯅ ꯇꯞꯅ ꯁꯣꯜꯂꯛꯄ ꯃꯇꯝ ꯑꯁꯤꯗꯅꯤ ꯍꯦꯂꯣꯏ ꯂꯥꯕꯗꯨꯅ ꯈꯨꯝꯃꯛꯏ꯫ "ꯃꯥꯒꯤ ꯈꯨꯗꯣꯞ ꯑꯗꯣ ꯃꯗꯨ ꯍꯥꯟꯅ ꯐꯪꯅꯕ ꯊꯤꯗꯕ ꯌꯥꯔꯣꯏ꯫ ꯅꯃꯥꯟꯅꯕ ꯍꯥꯃꯦꯡꯗꯨꯕꯨ ꯈꯪꯂꯕ꯭ꯔꯥ?" ꯑꯃꯨꯕꯤꯅ ꯂꯣꯟꯅ ꯈꯨꯝꯃꯤ, "ꯂꯩꯔꯦ꯫ ꯃꯈꯣꯏꯒꯤ ꯌꯨꯝꯃꯛꯇꯗ ꯍꯥꯃꯦꯡ ꯑꯗꯨꯗꯤ ꯂꯥꯛꯂꯒ ꯂꯩꯈ꯭ꯔꯦ꯫ ꯑꯩꯈꯣꯏ ꯉꯁꯤ ꯊꯦꯡꯅꯔꯛꯏ, ꯉꯁꯤ ꯎꯔꯛꯏ꯫" ꯃꯁꯤꯗꯒꯤ ꯍꯦꯂꯣꯏ ꯂꯥꯕꯗꯨꯅ ꯑꯃꯨꯛ, "ꯑꯗꯨꯗꯤ ꯈꯨꯗꯣꯞꯇꯨ ꯃꯉꯣꯟꯗ ꯂꯩꯔꯝꯕ ꯌꯥꯏ꯫ ꯂꯥꯎ, ꯃꯥꯒꯤ ꯃꯅꯥꯛꯇ ꯆꯠꯁꯤ" ꯍꯥꯏꯗꯨꯅ ꯃꯈꯣꯏꯁꯦ ꯄꯨꯟꯅ ꯂꯥꯛꯄ ꯃꯇꯝꯅꯤ꯫ ꯑꯀꯨꯠꯇꯤ ꯇꯧꯔꯤꯕ ꯃꯑꯣꯡ ꯃꯇꯧ ꯑꯁꯤ ꯉꯛꯄꯅ ꯀꯩꯅꯣꯝꯃ ꯇꯧꯔꯦ꯫ ꯃꯥꯒꯤ ꯃꯤꯠꯇꯗꯤ ꯍꯦꯂꯣꯏ ꯂꯥꯕꯁꯤ ꯎꯕ ꯅꯠꯇꯦ, ꯑꯃꯨꯕꯤꯅ ꯑꯁꯣꯝꯗ ꯅꯥꯀꯟꯗ ꯑꯣꯟꯊꯣꯛ ꯑꯣꯟꯊꯣꯛꯂꯒ ꯋꯥꯔꯤ ꯁꯥꯔꯤꯕ ꯃꯥꯅ ꯃꯤꯠ ꯈꯥꯅ ꯈꯥꯅ ꯌꯦꯡꯗꯨꯅ ꯄꯥꯎ ꯇꯝꯅꯔꯤꯕ ꯃꯑꯣꯡ ꯃꯇꯧ ꯀꯌꯥ ꯑꯁꯤꯗ ꯑꯀꯨꯠꯇꯤ ꯃꯪꯒ ꯆꯞ ꯃꯥꯟꯅꯩ꯫ ꯑꯃꯨꯛꯁꯨ ꯑꯃꯨꯕꯤꯒꯤ ꯄꯥꯏꯕ ꯉꯝꯕ, ꯆꯣꯡꯕ ꯉꯝꯕ ꯃꯑꯣꯡ ꯀꯌꯥ ꯑꯁꯤꯗ ꯃꯥꯁꯨ ꯀꯤꯔꯤꯕꯅꯤ꯫ ꯑꯃꯨꯕꯤꯅ "ꯆꯠꯁꯤ ꯂꯥꯎ" ꯍꯥꯏꯗꯨꯅ ꯑꯀꯨꯠꯁꯤ ꯆꯤꯡꯂꯒ ꯄꯨꯔꯤ꯫ ꯃꯃꯥꯟꯅꯕ ꯐꯦ ꯂꯩꯔꯦ, ꯐꯦ ꯂꯩꯔꯦ ꯂꯥꯎ ꯍꯥꯏꯗꯨꯅ ꯑꯗꯨꯝ ꯆꯤꯡꯂꯒ ꯄꯨꯏ꯫ ꯑꯁꯨꯝꯅ ꯃꯈꯣꯏ ꯄꯨꯟꯅ ꯂꯥꯛꯏ꯫ ꯍꯦꯂꯣꯏ ꯂꯥꯕꯁꯨ ꯇꯨꯡ ꯏꯜꯂꯒ ꯂꯥꯛꯂꯤꯕꯅꯤ꯫ ꯌꯥꯝꯅ ꯌꯥꯡꯅ ꯈꯣꯡꯁꯤ ꯊꯥꯡꯅ ꯊꯥꯡꯂꯒ ꯂꯥꯛꯄꯁꯤꯅ ꯍꯧꯖꯤꯛꯇꯤ ꯃꯈꯣꯏꯒꯤ ꯃꯇꯥꯎ ꯐꯦꯒꯤ ꯃꯌꯨꯝ ꯌꯧꯔꯦ꯫ ꯐꯦꯒꯤ ꯃꯌꯨꯝ ꯌꯧꯔꯕ ꯇꯨꯡꯗꯗꯤ ꯁꯪꯒꯣꯏꯗ ꯂꯩꯍꯧꯕ ꯍꯥꯃꯦꯡ ꯑꯁꯦ ꯂꯩꯔꯝꯗ꯭ꯔꯦ꯫ ꯂꯩꯔꯝꯗꯕꯗꯒꯤ ꯑꯃꯨꯕꯤ ꯑꯃꯗꯤ ꯑꯀꯨꯠꯅ ꯌꯥꯝꯅ ꯐꯤꯡꯅ "ꯏꯃꯥ, ꯏꯃꯥ, ꯏꯃꯥ" ꯍꯥꯏꯗꯨꯅ ꯀꯧꯏ꯫ ꯃꯃꯥꯁꯦ ꯊꯣꯔꯛꯏ꯫ "ꯑꯦ, ꯅꯈꯣꯏ ꯑꯅꯤꯃꯨꯛ ꯂꯥꯛꯏꯕ꯭ꯔꯥ? ꯀꯩꯗꯧꯔꯒꯦ?" ꯃꯇꯝ ꯑꯁꯤꯗ ꯑꯃꯨꯕꯤꯅ, "ꯏꯃꯥ, ꯍꯥꯃꯦꯡꯗꯨꯗꯤ?" ꯋꯥꯗꯨ ꯍꯥꯏꯔꯛꯄ ꯃꯇꯝ ꯑꯁꯤꯗ ꯃꯃꯥꯅ, "ꯏꯁ, ꯏꯕꯨꯡꯉꯣ, ꯍꯥꯃꯦꯡꯗꯨ ꯃꯑꯣꯡ ꯑꯃꯅꯤ꯫ ꯅꯪꯒꯤ ꯄꯥꯕꯨꯡꯁꯨ ꯋꯥꯈꯜ ꯅꯨꯡꯉꯥꯏꯇꯅ ꯂꯥꯛꯄ꯫ ꯃꯁꯤꯗ ꯃꯥꯅ ꯀꯟꯅ ꯀꯟꯅ ꯈꯣꯡꯕ ꯃꯇꯧ ꯑꯁꯤꯗ ꯅꯪꯒꯤ ꯄꯥꯕꯨꯡꯅ ꯇꯞ ꯇꯥꯅꯁꯨ ꯐꯨꯈ꯭ꯔꯦ꯫ ꯑꯗꯨꯗꯒꯤ ꯃꯈꯣꯏ ꯅꯨꯄꯥ ꯈꯔ ꯂꯥꯛꯄ ꯃꯇꯝꯗ ꯍꯥꯃꯦꯡ ꯑꯁꯦ ꯃꯈꯣꯏꯅꯁꯨ ꯍꯦꯛ ꯂꯩꯒꯦ ꯍꯥꯏꯔꯛꯄ ꯇꯥꯟ ꯆꯥꯟꯅꯅ ꯃꯈꯣꯏ ꯌꯣꯟꯊꯣꯛꯈ꯭ꯔꯦ꯫ ꯍꯥꯃꯦꯡꯗꯣ ꯅꯨꯄꯥ ꯃꯆꯥ ꯈꯔꯅ ꯄꯨꯔꯒ ꯆꯠꯈ꯭ꯔꯦ꯫ ꯉꯥꯏꯍꯥꯛꯇꯪ ꯑꯣꯏꯔꯦ ꯄꯨꯈꯤꯕ꯫" ꯋꯥꯗꯨ ꯍꯥꯏꯔꯛꯄꯗꯒꯤꯗꯤ ꯑꯃꯨꯕꯤꯅ, "ꯑꯣ, ꯃꯥꯡꯂꯦ, ꯃꯥꯡꯂꯦ ꯏꯃꯥ, ꯃꯥꯡꯂꯦ ꯏꯃꯥ" ꯍꯥꯏꯗꯨꯅ ꯃꯍꯥꯛꯁꯦ "ꯀꯗꯣꯝ ꯆꯠꯈꯤ? ꯅꯨꯄꯥꯁꯤꯡꯗꯣ ꯀꯗꯣꯝ ꯆꯠꯈꯤ?" ꯍꯥꯏꯗꯨꯅ ꯑꯃꯨꯕꯤꯅ ꯌꯥꯝꯅ ꯐꯤꯡꯅ ꯍꯪꯉꯤ꯫ ꯃꯃꯥꯅ "ꯀꯩꯗꯧꯔꯒꯦꯅꯦ?" ꯍꯥꯏꯗꯨꯅ ꯍꯪꯉꯤ꯫ ꯆꯠꯈꯤꯕ ꯃꯥꯏꯀꯩꯁꯨ ꯃꯃꯥꯅ ꯇꯥꯛꯂꯛꯏ꯫ ꯃꯁꯤꯗꯒꯤ ꯑꯃꯨꯕꯤꯅ, "ꯂꯥꯎ, ꯃꯈꯣꯏꯒꯤ ꯃꯥꯏꯀꯩ ꯇꯨꯡ ꯏꯟꯁꯤ ꯂꯥꯎ, ꯃꯈꯣꯏꯒꯤ ꯃꯥꯏꯀꯩ ꯇꯨꯡ ꯏꯟꯁꯤꯜꯂꯥꯎ ꯍꯥꯏꯗꯨꯅ ꯑꯃꯨꯕꯤ ꯑꯃꯗꯤ ꯑꯀꯨꯠꯁꯦ ꯌꯥꯝꯅ ꯌꯥꯡꯁꯤꯜꯂꯛꯏ꯫ ꯑꯀꯨꯠꯇꯤ ꯇꯧꯔꯤꯕ ꯃꯑꯣꯡ ꯃꯇꯧ ꯑꯁꯤ ꯀꯔꯤꯃꯠꯇ ꯒ꯭ꯌꯥꯟ ꯇꯥꯕ ꯅꯠꯇꯦ꯫ ꯃꯃꯥ ꯑꯗꯨꯁꯨ ꯉꯛꯅ ꯂꯩꯍꯧꯔꯤ꯫ ꯑꯁꯨꯝꯅ ꯐꯥꯔꯒ ꯄꯨꯈ꯭ꯔꯤꯕ ꯍꯥꯃꯦꯡ ꯑꯁꯤ ꯍꯥꯠꯂꯝꯕ ꯇꯥꯔꯦ꯫ ꯍꯥꯃꯦꯡ ꯑꯗꯨ ꯍꯥꯠꯂꯝꯕ ꯇꯥꯔꯕꯗꯤ ꯁꯣꯏꯗꯅꯃꯛꯀꯤ ꯃꯥꯡꯖꯔꯅꯤ ꯈꯟꯗꯨꯅ ꯍꯦꯂꯣꯏ ꯑꯁꯤꯅꯁꯨ ꯃꯇꯦꯡ ꯄꯥꯡꯂ ꯄꯥꯡꯂꯒ ꯃꯥꯅ ꯈꯔ ꯃꯥꯡ ꯊꯥꯗꯨꯅ ꯑꯃꯨꯕꯤ ꯑꯃꯗꯤ ꯑꯀꯨꯠꯅ ꯍꯥꯃꯦꯡ ꯑꯗꯨꯕꯨ ꯀꯟꯅꯕ ꯃꯇꯨꯡ ꯏꯜꯂꯛꯏ꯫ ꯆꯦꯟꯅ ꯆꯦꯟꯅ ꯑꯀꯨꯠꯇꯤ ꯒ꯭ꯌꯥꯟ ꯇꯥꯗꯕ ꯈꯪꯗꯕꯅ ꯃꯃꯥꯟꯅꯕ ꯑꯃꯨꯕꯤꯗ ꯍꯪꯉꯤ, "ꯏꯇꯥꯎ, ꯑꯩ ꯋꯥꯔꯤꯁꯤ ꯀꯔꯤꯃꯠꯇ ꯒ꯭ꯌꯥꯟ ꯇꯥꯗ꯭ꯔꯦ꯫ ꯑꯩꯕꯨꯁꯨ ꯒ꯭ꯌꯥꯟ ꯇꯥꯍꯜꯂꯨ, ꯑꯩꯕꯨꯁꯨ ꯑꯃꯨꯛꯇ ꯒ꯭ꯌꯥꯟ ꯇꯥꯍꯜꯂꯨ, ꯑꯩ ꯀꯔꯤꯅꯣ ꯈꯪꯗ꯭ꯔꯦ" ꯍꯥꯏꯗꯨꯅ ꯃꯥꯅ ꯆꯦꯟꯅ ꯆꯦꯟꯅ ꯍꯥꯏꯔꯛꯏ꯫ ꯃꯇꯝ ꯑꯁꯤꯗ ꯑꯃꯨꯕꯤꯅ ꯈꯨꯝꯃꯤ, "ꯏꯇꯥꯎ, ꯃꯥꯅ ꯄꯥꯏꯈ꯭ꯔꯤꯕ ꯈꯨꯗꯣꯞ ꯑꯗꯣ ꯃꯍꯩꯒꯤ ꯈꯨꯗꯣꯞꯅꯤ꯫ ꯈꯨꯗꯣꯞ ꯑꯗꯣ ꯍꯥꯃꯦꯡ ꯑꯣꯅꯨꯒꯤ ꯈꯨꯗꯣꯞꯅꯤ꯫ ꯑꯗꯨꯅ ꯃꯗꯨꯒꯤ ꯃꯍꯩ ꯑꯗꯣ ꯃꯥꯅ ꯃꯄꯥ ꯆꯥꯅꯅ ꯆꯨꯝꯅ ꯁꯣꯜꯂꯨꯕꯗꯒꯤ ꯃꯍꯥꯛꯁꯦ ꯍꯥꯃꯦꯡ ꯑꯣꯟꯈꯤꯕꯅꯤ꯫ ꯃꯈꯣꯏꯒꯤ ꯁꯪꯒꯣꯏꯗ ꯂꯩꯍꯧꯔꯤꯕ ꯅꯨꯃꯤꯠꯇꯨꯒꯤ ꯑꯩꯈꯣꯏꯅ ꯄꯨꯟꯕ ꯃꯇꯝꯗ ꯑꯩꯈꯣꯏꯒꯤ ꯅꯥꯛꯇ ꯁꯨꯔ ꯁꯨꯔ ꯅꯩꯁꯤꯟꯅꯈꯤꯕ ꯍꯥꯃꯦꯡꯗꯣ ꯑꯩꯈꯣꯏꯒꯤ ꯏꯇꯥꯎ ꯐꯦꯟꯅꯤ꯫ ꯂꯧ, ꯃꯥꯕꯨ ꯍꯥꯠꯂꯝꯕ ꯇꯥꯔꯕꯗꯤ ꯃꯄꯣꯛꯁꯤꯒꯤ ꯑꯣꯏꯅ ꯃꯥꯕꯨ ꯎꯕ ꯐꯪꯉꯔꯣꯏ꯫ ꯂꯧ, ꯃꯥꯕꯨ ꯀꯟꯅꯕ ꯇꯧꯁꯤ, ꯃꯥꯕꯨ ꯀꯟꯅꯕ ꯇꯧꯁꯤ" ꯍꯥꯏꯔꯛꯄꯗꯒꯤ ꯑꯀꯨꯠꯁꯨ ꯊꯥꯖꯗ ꯊꯥꯖꯗ ꯑꯗꯨꯕꯨ ꯆꯨꯝꯒꯗ꯭ꯔꯥꯅꯦ ꯍꯥꯏꯗꯨꯅ ꯃꯈꯣꯏ ꯑꯅꯤꯁꯦ ꯉꯁꯥꯏꯒꯤ ꯍꯥꯃꯦꯡ ꯑꯗꯨꯕꯨ ꯂꯩꯈꯤꯕ ꯃꯈꯣꯏꯁꯤꯡ ꯑꯗꯨꯒꯤ ꯃꯇꯨꯡ ꯏꯜꯂꯛꯂꯤ꯫ ꯍꯌꯦꯡ ꯋꯥꯔꯤ ꯑꯁꯤꯒꯤ ꯃꯈꯥ ꯄꯨꯖꯔꯛꯀꯦ꯫ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ꯫